ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝ ꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯦꯟꯖꯥꯎ ꯄꯥꯏꯕ ꯁꯅꯥꯍꯜꯒꯤ ꯅꯥꯏꯇꯣꯝ ꯄꯣꯛꯆꯕ ꯃꯆꯥꯅꯨꯄꯥ ꯋꯥꯡꯂꯦꯟꯅ ꯂꯩꯈꯥꯎ ꯂꯩꯕꯥꯛꯇꯒꯤ ꯃꯩꯇ꯭ꯔꯕꯥꯛꯇ ꯍꯜꯂꯛꯄ ꯅꯨꯃꯤꯠꯅꯤ꯫ ꯁꯅꯥꯍꯜꯒꯤ ꯏꯃꯨꯡ ꯃꯆꯥꯅꯨꯄꯥꯅ ꯃꯤꯔꯝꯗꯒꯤ ꯍꯜꯂꯛꯂꯅꯤ ꯍꯥꯏꯗꯨꯅ ꯀꯣꯏꯂꯥꯡ ꯂꯥꯡꯅꯔꯤ꯫ ꯉꯥꯏꯍꯥꯛꯀꯤ ꯃꯇꯨꯡ ꯋꯥꯡꯂꯦꯟꯁꯨ ꯃꯌꯨꯝꯗ ꯊꯨꯡꯂꯔꯤ꯫ ꯃꯆꯥꯅ ꯂꯥꯛꯄ ꯎꯕꯗ ꯃꯄꯥ ꯏꯕꯨꯡꯉꯣ ꯁꯅꯥꯍꯜꯅ ꯍꯔꯥꯎꯅ "ꯏꯆꯥ ꯌꯧꯔꯛꯂꯦꯗꯅ꯫ ꯍꯩ ꯃꯃꯥ, ꯃꯃꯥ ꯇꯥꯔꯤꯕ꯭ꯔꯅꯤ ꯅꯪꯕꯨ? ꯅꯆꯥ ꯅꯨꯄꯥ ꯌꯧꯔꯛꯂꯦꯅꯦꯍꯦ." "ꯍꯥ?" ꯑꯁꯤ ꯍꯥꯏꯅ ꯃꯣꯝꯕꯤ ꯍꯔꯥꯎꯅ ꯊꯣꯡꯒꯥꯜ ꯇꯝꯅ ꯆꯦꯟꯊꯣꯔꯛꯂꯝꯃꯤ꯫ ꯑꯗꯨꯕꯨ ꯁꯣꯏꯕꯗꯒꯤ ꯃꯣꯝꯕꯤ ꯈꯨꯗꯤ ꯊꯤꯖꯤꯟꯗꯨꯅ ꯎꯞꯂꯒ ꯂꯩꯃꯥꯏꯗ ꯇꯨꯁꯤꯜꯂꯝꯃꯤ꯫ "ꯑꯌꯣ ꯑꯌꯣ ꯑꯌꯣ, ꯁꯤꯔꯦꯅꯦꯍꯦ! ꯑꯁ ꯑꯩ ꯁꯤꯔꯦ." "ꯃꯃꯥ ꯅꯪ ꯁꯤꯃꯕ ꯇꯞꯅ ꯏꯪꯅ ꯑꯗꯨꯝ ꯂꯥꯛꯄ ꯌꯥꯕꯗꯨꯕꯨ ꯏꯈꯠ ꯈꯠꯆꯤꯟꯅꯔꯗꯅ ꯐꯤꯕꯝ ꯃꯇꯥꯗꯨꯒ ꯆꯦꯟꯕ꯭ꯔꯩꯕꯨ ꯀꯔꯤ ꯁꯥꯔꯦꯗꯣ? ꯁꯤꯁꯤ ꯍꯧꯒꯠꯁꯤꯁꯦ." "ꯃꯥ ꯁꯣꯛꯄ꯭ꯔꯣ?" "ꯁꯣꯛꯇꯦ ꯁꯣꯛꯇꯦ." "ꯏꯆꯥ ꯂꯥꯛꯑꯦ ꯇꯥꯕꯗ ꯍꯔꯥꯎꯃꯟꯗꯅ ꯆꯦꯜꯂꯛꯄ꯭ꯔꯥ ꯍꯥꯏꯕꯨꯅꯦ ꯌꯥꯃꯥꯡꯒ ꯇꯦꯛꯂꯝꯗꯧꯔꯦ ꯅꯃꯥꯗꯤ꯫ ꯁꯦꯁꯦ ꯏꯆꯥꯅꯦ ꯃꯩ ꯑꯣꯛꯊꯣꯛꯄꯤꯒꯦꯁꯦ." ꯑꯁꯤ ꯍꯥꯏꯅ ꯆꯔꯨ ꯈꯔ ꯃꯩ ꯆꯃꯛꯇꯨꯅ ꯃꯆꯥꯕꯨ ꯃꯩ ꯑꯣꯛꯊꯣꯛꯄꯤꯔꯝꯃꯤ꯫ ꯃꯣꯝꯕꯤ ꯃꯈꯣꯏꯒꯤ ꯊꯕꯛ ꯁꯨꯅꯕ ꯊꯝꯕ ꯑꯃꯨꯖꯥꯎꯗ ꯑꯣꯟꯁꯤꯟꯗꯨꯅ "ꯍꯥꯏ ꯑꯃꯨꯖꯥꯎ, ꯅꯪ ꯅꯌꯥꯝꯕꯒꯤ ꯄꯣꯠꯆꯩꯁꯤꯡꯁꯦ ꯏꯃꯨꯡꯗ ꯊꯥꯡꯖꯤꯜꯂꯨꯅꯦ꯫ ꯅꯌꯥꯝꯕꯁꯦ ꯂꯝꯁꯥꯡ ꯂꯥꯛꯄꯒꯤ ꯋꯥꯔꯝꯂꯅꯤ." "ꯍꯣꯏ ꯏꯃꯥ ꯏꯕꯦꯝꯃ." ꯑꯁꯤ ꯍꯥꯏꯅ ꯑꯃꯨꯖꯥꯎꯅ ꯋꯥꯡꯂꯦꯟꯕꯨ ꯄꯝꯗꯨꯅ ꯊꯥꯡꯒꯠꯀꯦ ꯇꯧꯏ꯫ "ꯍꯦ ꯀꯩꯅꯣ ꯑꯃꯨꯖꯥꯎ, ꯀꯔꯤꯒꯤꯅꯣ ꯅꯪ ꯃꯩ ꯄꯥꯡꯈꯠꯂꯤꯁꯤꯕꯣ? ꯑꯩꯕꯨ ꯑꯃꯨꯛꯇ ꯊꯝꯃꯨꯅꯤ ꯅꯪꯕꯨ." "ꯀꯔꯤꯅꯣꯅꯦ ꯑꯃꯨꯖꯥꯎ, ꯅꯌꯥꯝꯕꯒꯤ ꯄꯣꯠꯆꯩꯁꯤꯡꯗꯤ ꯄꯨꯁꯤꯜꯂꯨ ꯍꯥꯏꯔꯒ ꯅꯪꯅ ꯅꯌꯥꯝꯕ ꯊꯥꯡꯒꯠꯂꯒ ꯄꯨꯁꯤꯟꯒꯦ ꯇꯧꯔꯤꯕꯗꯨꯕꯣ ꯀꯔꯤꯒꯤꯅꯣ?" ꯁꯅꯥꯍꯜꯅ "ꯃꯁꯤ ꯅꯥꯄꯪꯁꯤ ꯃꯁꯦ ꯁꯦꯔꯥꯟ ꯇꯨꯔꯥꯟ ꯇꯥꯔꯝꯂꯅꯤ ꯗꯨꯅꯅꯤ." ꯑꯁꯤ ꯍꯥꯏꯅ ꯁꯅꯥꯍꯜ ꯈꯣꯟꯖꯦꯜ ꯀꯜꯂꯞ ꯑꯃꯨꯖꯥꯎꯗ ꯑꯣꯟꯁꯤꯟꯗꯨꯅ "ꯍꯩ ꯑꯃꯨꯖꯥꯎ, ꯅꯌꯥꯝꯕꯒꯤ ꯄꯣꯠꯆꯩꯁꯦ ꯊꯥꯡꯖꯤꯜꯂꯨ ꯍꯥꯏꯕꯅꯤꯅꯦ, ꯅꯌꯥꯝꯕꯗꯣ ꯊꯥꯡꯖꯤꯜꯂꯨ ꯍꯥꯏꯕ ꯅꯠꯇꯦꯅꯦ." "ꯍꯥ ꯀꯩ ꯍꯥꯏꯕꯅꯣ ꯄꯥꯕꯨꯡ?" "ꯅꯌꯥꯝꯕꯒꯤ ꯄꯣꯠꯆꯩꯁꯦ ꯊꯥꯡꯖꯤꯜꯂꯨ ꯍꯥꯏꯕ꯫ ꯁꯦꯁꯦ ꯁꯤ ꯄꯣꯠꯆꯩꯁꯦ ꯏꯃꯨꯡꯗ ꯊꯥꯡꯖꯤꯜꯂꯨ ꯍꯥꯏꯕꯅꯤꯅꯦ." "ꯑꯣ ꯍꯣꯏ ꯄꯥꯕꯨꯡ ꯌꯥꯅꯤ, ꯅꯆꯥ ꯊꯥꯡꯖꯤꯟꯖꯒꯦ." ꯑꯁꯤ ꯍꯥꯏꯅ ꯋꯥꯡꯂꯦꯟꯒꯤ ꯄꯣꯠꯆꯩꯁꯤꯡꯗꯨ ꯄꯨꯁꯤꯟꯗꯨꯅ ꯌꯨꯝꯂꯣꯝꯗ ꯆꯪꯈꯤ꯫ ꯋꯥꯡꯂꯦꯟ ꯆꯪꯈ꯭ꯔꯤꯕ ꯑꯃꯨꯖꯥꯎꯗ ꯌꯦꯡꯗꯨꯅ "ꯃꯁꯤꯒꯤ ꯑꯃꯨꯖꯥꯎ ꯍꯥꯏꯕ ꯑꯉꯥꯡꯁꯤꯃ ꯅꯥꯇꯩ ꯆꯥꯕ ꯑꯝꯇ ꯍꯦꯛ ꯇꯧꯗꯦ. ꯃꯁꯤ ꯃꯅꯥ ꯇꯥꯊꯤꯕꯁꯨ ꯍꯦꯟꯖꯤꯜꯂꯕ꯭ꯔꯥ ꯀꯩꯅꯣꯝ ꯇꯧꯔꯝꯃꯤꯅꯦ." "ꯍꯦꯟꯖꯤꯜꯂꯕꯅꯤ. ꯁꯦꯔꯥꯟꯒ ꯇꯨꯔꯥꯟꯒꯗꯅꯦ ꯑꯗꯨꯝ ꯇꯧꯔꯒ ꯂꯩꯔꯕꯅꯤ. ꯍꯥꯏꯕꯅ ꯃꯍꯩꯅꯤ, ꯇꯧꯕꯅ ꯃꯇꯧꯅꯤ. ꯁꯣꯡꯂꯝ ꯆꯥꯈꯤꯗ꯭ꯔꯕ. ꯀꯥꯟꯅꯗꯦ ꯏꯃꯥ ꯏꯕꯨꯡꯉꯣ, ꯂꯥꯛꯑꯣ ꯏꯃꯨꯡꯗ ꯆꯪꯂꯁꯤ, ꯏꯆꯥ ꯋꯥꯔꯝꯂꯅꯤ." "ꯍꯣꯏ ꯏꯃꯥ." ꯑꯁꯨꯝꯅ ꯋꯥꯡꯂꯦꯟ ꯃꯄꯥ ꯏꯕꯨꯡꯉꯣ ꯑꯃꯗꯤ ꯃꯃꯥ ꯏꯕꯦꯝꯃꯒ ꯋꯥꯔꯤ ꯁꯥꯟꯅꯗꯅ ꯃꯌꯨꯝ ꯇꯝꯅ ꯆꯪꯂꯛꯂꯝꯃꯤ꯫ "ꯍꯩꯃꯥ, ꯑꯩꯈꯣꯏ ꯏꯪꯈꯣꯜꯁꯤꯗꯤ ꯂꯩꯒ ꯌꯥꯝ ꯊꯥꯔꯝꯗꯦꯅ." "ꯅꯠꯇꯦ, ꯀꯅꯥꯅ ꯊꯥꯔꯤꯅꯣ ꯑꯁꯨꯛ ꯌꯥꯝꯕ ꯂꯩꯁꯤꯡꯁꯤꯕꯣ? ꯏꯃꯥꯅ ꯊꯥꯔꯤꯔꯣ?" "ꯀꯗꯥꯏꯗꯒꯤ ꯅꯃꯥꯅ ꯊꯥꯕꯅꯣꯗ? ꯅꯪꯒꯤ ꯅꯃꯥꯗꯤ ꯆꯥꯕꯒ ꯇꯨꯝꯕꯒ ꯇꯧꯕꯗ ꯑꯇꯣꯞꯄ ꯊꯕꯛꯀ ꯇꯧꯕ ꯁꯪꯖꯕ ꯅꯠꯇꯦ. ꯇꯨꯝꯕ ꯆꯥꯕ ꯍꯣꯠꯅꯕꯗ ꯃꯊꯧꯒ ꯆꯤꯟꯖꯈ꯭ꯔ ꯄꯣꯠꯅꯤ." "ꯍꯦꯔꯥ ꯃꯄꯥ ꯅꯪꯁꯨ ꯑꯗꯨꯝꯅ ꯍꯥꯏꯅꯨꯗ. ꯑꯩꯕꯨ ꯇꯨꯝꯕꯒ ꯆꯥꯕꯒ ꯇꯧꯔꯒ ꯂꯩꯕꯒꯤ ꯃꯑꯣꯡꯗ." "ꯅꯪꯕꯨ ꯂꯩꯇꯦ ꯍꯥꯏꯒꯦꯔꯣ? ꯉꯥꯏꯍꯥꯛꯇꯪ ꯉꯥꯏꯔꯦ ꯆꯥꯛ ꯇꯞ ꯇꯥꯕꯈꯩ ꯆꯥꯁꯤꯜꯂꯒ ꯑꯣꯛ ꯃꯆꯥ ꯃꯥꯟꯈꯩ ꯈꯣ ꯅꯥꯀꯣꯛꯂꯒ ꯇꯨꯝꯈꯤꯗꯧꯕ." "ꯑꯣ ꯌꯥꯔꯦ ꯃꯣꯏ ꯃꯄꯥꯒꯤ ꯑꯩꯕꯨ ꯁꯤꯊꯕꯒꯤ ꯍꯩꯅꯕꯤꯗꯣ ꯍꯧꯕꯤꯔꯛꯂꯅꯣ ꯑꯉꯥꯡ ꯃꯃꯥꯡꯁꯤꯗ." "ꯁꯤꯊꯕꯒꯤ ꯋꯥ ꯅꯠꯇꯦꯅꯦ ꯑꯩꯒꯤꯁꯦ, ꯃꯌꯦꯛꯇꯅꯤ ꯉꯥꯡꯂꯤꯕꯁꯦ. ꯌꯦꯡꯉꯨꯅꯦ ꯅꯪꯒꯤ ꯐꯤꯕꯝꯗꯣ, ꯃꯇꯨꯝ ꯏꯇꯥ ꯇꯥꯔꯗꯅ ꯏꯇꯦꯟ ꯇꯦꯜꯗꯅ ꯄꯣꯈꯥꯏꯗꯧꯔꯦ." "ꯌꯥꯔꯦ." ꯑꯁꯤ ꯍꯥꯏꯅ ꯐꯦꯠ लाउदुना इमुंगदे चंखी। मसीगी नुपीसिदी असेंग असेंग हाइरसु साउइने तौरीबा फिबमसे मसासे नोइमनदना मखोंगसि फाउबा फजरा थांबा ngamद्रे हक्चांग सजेल तौवसु यादे। अखोइ मसि यात्रे फिबम तात्रे नोइमन लाकमनख्रे असुमना सुम तौरबदी मसासे लाइना जाजा नारकप तारे। अदु पापा अखोइगी लैसिंगसिबु कनान थारिनो? अखोइदा इमुंगी मतेंग तौनबा थंबी लैसाबी मसाम लैरी माना थारिबनी। ओ अदु पापा इमुंगदे चंगबिरो नसा लेकोल दहौरिबा लैसिंगसे ꯉꯥꯏꯍꯥꯛꯇꯤ ꯌꯦꯡꯕꯤꯈꯤꯒꯦ ꯌꯦꯡꯕ ꯌꯥꯝ ꯅꯨꯡꯉꯥꯏ꯫ ꯑꯁꯤ ꯍꯥꯏꯅ ꯋꯥꯡꯂꯦꯟ ꯂꯩꯀꯣꯜꯗ ꯍꯧꯔꯤꯕ ꯂꯩꯁꯤꯡ ꯑꯗꯨ ꯑꯁꯨꯝ ꯑꯁꯨꯝ ꯌꯦꯡꯗꯨꯅ ꯌꯦꯅꯈꯥꯔꯣꯝꯗ ꯂꯥꯛꯂꯝꯃꯤ꯫ ꯑꯣꯟꯊꯣꯛꯅ ꯐꯖꯈ꯭ꯔꯦꯗ, ꯌꯦꯡꯂꯤꯈꯩ ꯄꯦꯟꯗꯦ꯫ ꯑꯁꯨꯛ ꯆꯥꯎꯕ ꯏꯪꯈꯣꯜꯁꯦ ꯍꯥꯟꯅꯗꯤ ꯏꯁꯣꯡ ꯁꯣꯡꯅ ꯂꯩꯔꯝꯕꯅꯤ, ꯑꯗꯨꯕꯨ ꯍꯧꯖꯤꯛꯇꯤ ꯂꯩꯀꯣꯜ ꯑꯣꯟꯊꯣꯛꯂꯒ ꯂꯩꯔꯝꯃꯤ꯫ ꯇꯥꯟꯖꯥꯗꯨꯗ ꯑꯃꯨꯖꯥꯎꯗꯣ ꯋꯥꯡꯂꯦꯟꯒꯤ ꯃꯅꯥꯛꯇ ꯆꯪꯂꯛꯇꯨꯅ
ꯏꯌꯥꯝꯕ ꯏꯌꯥꯝꯕꯅ ꯏꯔꯨꯖꯅꯕ ꯍꯥꯏꯅ ꯅꯅꯥꯎꯅ ꯄꯨꯈ꯭ꯔꯤꯗꯒꯤ ꯏꯁꯤꯡ ꯁꯣꯛꯀꯠꯆꯔꯒ ꯃꯅꯤꯡꯗ ꯊꯝꯖꯔꯝꯂꯕꯅꯤ ꯍꯣꯏ ꯑꯩꯅꯦ ꯐꯤꯔꯣꯜꯒ ꯍꯣꯡꯗꯣꯛꯂꯒ ꯄꯣꯊꯥꯈꯤꯒꯦ ꯑꯗꯨꯒ ꯉꯥꯏꯍꯥꯛ ꯂꯩꯔꯒ ꯂꯨꯖꯔꯒꯦ ꯂꯧꯗ꯭ꯔꯁꯨ ꯌꯥꯔꯗꯤ ꯀꯩꯒꯤ ꯂꯧꯗꯣꯏꯅꯣ ꯏꯌꯥꯝꯕꯅ ꯄꯤꯅꯤꯡꯂꯒꯕꯨꯗꯤ ꯂꯧꯔꯁꯨ ꯌꯥꯕꯨꯗꯤ ꯌꯥꯏ ꯑꯩꯁꯨ ꯉꯁꯥꯏꯗꯒꯤ ꯄꯥꯝꯅ ꯂꯩꯔꯝꯂꯤꯕꯅꯤ ꯏꯌꯥꯝꯕꯒꯤ ꯐꯤꯔꯣꯜꯗ ꯑꯗꯣ ꯏꯌꯥꯝꯕꯅ ꯂꯧ ꯍꯥꯏꯅ ꯍꯥꯏꯔꯕꯅꯤꯅ ꯅꯅꯥꯎ ꯂꯧꯔꯒꯦ ꯑꯣꯟꯊꯣꯛꯄꯅꯤꯗ ꯃꯨꯖꯥꯎ ꯅꯪꯁꯦ ꯆꯠꯂꯨ ꯅꯪꯒꯤ ꯅꯊꯧ ꯇꯧꯖꯔꯨꯔꯣ ꯀꯩꯅꯣ ꯅꯨꯔꯥ ꯇꯛꯄꯤꯌꯨ ꯍꯥꯏꯔꯤꯔꯣ ꯏꯆꯥꯎ ꯆꯥꯎꯈꯩ ꯅꯨꯔꯒ ꯌꯥꯝ ꯊꯥꯡꯉꯨ ꯏꯌꯥꯝꯕ ꯅꯪꯕꯨ ꯄꯦꯜꯂꯦ ꯑꯋꯣꯏꯕ ꯑꯁꯤ ꯍꯥꯏꯅ ꯋꯥꯡꯂꯦꯟ ꯈꯣꯟꯖꯦꯜ ꯑꯗꯨ ꯈꯔ ꯀꯜꯂꯞꯅ ꯍꯣ ꯃꯨꯖꯥꯎ ꯑꯩ ꯅꯉꯣꯟꯗ ꯅꯨꯔꯥ ꯇꯛꯄꯤꯌꯨ ꯍꯥꯏꯕ ꯅꯠꯇꯤꯌꯦ ꯅꯪꯒꯤ ꯅꯊꯧꯗꯣ ꯇꯧꯖꯔꯨꯔꯣ ꯍꯥꯏꯕꯅꯤ ꯍꯦꯔꯥ ꯏꯌꯥꯝꯕ ꯀꯔꯤꯅꯣ ꯏꯌꯥꯝꯕꯅ ꯑꯩꯕꯨ ꯅꯥ ꯇꯥꯊꯤꯕ ꯃꯤꯒꯤ ꯃꯑꯣꯡꯗ ꯑꯗꯨ ꯀꯟꯅ ꯋꯥ ꯍꯥꯏꯔꯤꯗꯨꯕꯨ ꯑꯗꯨꯝꯅ ꯃꯤꯉꯣꯟꯗꯕꯨ ꯂꯥꯎꯅ ꯋꯥ ꯍꯩꯕ ꯍꯧꯅꯕ꯭ꯔꯣ ꯃꯤꯅ ꯇꯥꯔꯗꯤ ꯑꯩꯁꯦ ꯄꯥꯈꯪ ꯅꯥꯄꯪꯕꯅꯤ ꯍꯥꯏꯗꯅ ꯍꯥꯏꯅꯈꯤꯔꯣꯏꯗ꯭ꯔꯣ ꯑꯩꯅ ꯂꯥꯟꯕ ꯑꯃꯨꯛ ꯇꯥꯗꯧꯔꯤꯅꯤ ꯀꯟꯅꯗꯤ ꯑꯩ ꯑꯣꯏꯅ ꯆꯠꯆꯈ꯭ꯔꯒꯦ ꯑꯁꯤ ꯍꯥꯏꯅ ꯋꯥꯡꯂꯦꯟ ꯑꯗꯨ ꯃꯅꯤꯡꯂꯣꯝꯗ ꯂꯥꯛꯂꯝꯃꯤ ꯑꯗꯨꯕꯨ ꯈꯪꯍꯧꯗꯦ ꯋꯥꯡꯂꯦꯟ ꯑꯁꯨꯝ ꯆꯠꯂꯤꯉꯩ ꯀꯗꯣꯝꯗꯒꯤꯅꯣ ꯈꯪꯗ ꯈꯨꯖꯥꯝ ꯍꯩꯖꯤꯜꯂꯛꯂꯝꯃꯤ ꯍꯦ ꯀꯅꯥ ꯇꯝꯐꯥꯗꯨ ꯃꯥꯅ ꯈꯨꯖꯥꯝ ꯍꯩꯗꯣꯛꯄꯗ ꯁꯣꯏꯕꯗꯒꯤ ꯋꯥꯡꯂꯦꯟꯗ ꯍꯩꯖꯤꯟꯈꯤꯕꯗꯨꯗ ꯇꯤꯡꯉꯛ ꯋꯥꯡꯂꯦꯟꯗ ꯌꯦꯡꯂꯛꯂꯝꯃꯤ ꯋꯥꯡꯂꯦꯟ ꯃꯈ꯭ꯋꯥꯡ ꯑꯗꯨ ꯃꯦꯠꯇꯨꯅ ꯀꯔꯤ ꯅꯨꯄꯤꯅꯣ ꯁꯤꯕꯣ ꯅꯪꯕꯨ ꯅꯃꯤꯠꯇꯨ ꯎꯗ꯭ꯔꯣ ꯍꯥ ꯇꯝꯐꯥ ꯋꯥꯡꯂꯦꯟꯅ ꯍꯥꯏꯔꯤꯕꯗꯨ ꯈꯨꯝꯗꯅ ꯇꯨꯃꯤꯟꯅꯗꯨꯃꯛ ꯂꯦꯞꯂꯒ ꯂꯩ ꯃꯤꯉꯣꯟꯗ ꯈꯨꯖꯥꯝꯁꯦ ꯍꯩꯖꯤꯜꯂꯒ ꯀꯔꯤꯝꯇ ꯍꯥꯏꯗꯈꯩ ꯇꯨꯃꯤꯟꯅꯒ ꯑꯗꯨꯝ ꯂꯦꯞꯂꯒ ꯂꯩꯅꯤ ꯇꯝꯐꯥ ꯈꯨꯝꯗꯦ ꯑꯗꯨꯃꯛ ꯇꯨꯃꯤꯟꯅ ꯂꯦꯞꯇꯨꯅ ꯂꯩꯔꯤ ꯃꯁꯤ ꯃꯤꯅ ꯍꯥꯏꯔꯤꯁꯤ ꯀꯔꯤ ꯂꯩꯒꯦ ꯈꯟꯗꯦꯅꯦ ꯍꯦ ꯅꯪꯕꯨ ꯅꯔꯣꯜ ꯊꯣꯛꯇꯕ꯭ꯔꯥ ꯍꯥ ꯋꯥꯡꯂꯦꯟꯗꯤ ꯇꯝꯐꯥ ꯑꯁꯤ ꯃꯔꯣꯜ ꯊꯣꯛꯇꯦ ꯈꯪꯗꯕꯅꯤꯅ ꯇꯝꯐꯥꯒꯤ ꯃꯑꯣꯡꯗꯨꯗ ꯃꯥꯕꯨ ꯎꯁꯤꯠꯇ꯭ꯔꯤꯕꯣꯏ ꯅꯤꯡꯗꯨꯅ ꯁꯥꯎꯅꯤꯡꯕ ꯐꯥꯎꯔꯛꯂꯝꯃꯤ ꯃꯅꯥ ꯌꯥꯝ ꯀꯜꯂꯤꯅꯤ ꯁꯤꯗꯤ ꯍꯦ ꯅꯪ ꯁꯣꯏꯈ꯭ꯔꯦ ꯂꯥꯟꯈ꯭ꯔꯦ ꯍꯥꯏꯕ ꯍꯩꯇꯕ꯭ꯔꯥ ꯍꯥ ꯀꯩꯒꯤꯅꯣ ꯅꯪꯅ ꯇꯨꯃꯤꯟ ꯂꯩꯗꯣ ꯅꯪꯒꯤꯁꯦ ꯑꯩꯕꯨ ꯎꯁꯤꯠꯇ꯭ꯔꯤꯕ ꯍꯥꯏꯗꯨꯔꯣ ꯌꯥꯝ ꯊꯨꯅ ꯑꯩꯉꯣꯟꯗ ꯁꯣꯏꯈ꯭ꯔꯦ ꯑꯩꯅ ꯍꯥꯏꯔꯤꯁꯦ ꯅꯪꯉꯣꯟꯗꯅꯤ ꯅꯪ ꯅꯅꯥꯗꯣ ꯇꯥꯗ꯭ꯔꯣ ꯑꯩꯅ ꯍꯥꯏꯁꯦ ꯑꯁꯤ ꯍꯥꯏꯅ ꯉꯥꯡꯂꯤ ꯋꯥꯡꯂꯦꯟ ꯁꯦꯟꯖꯥꯎ ꯄꯥꯏꯕ ꯁꯅꯥꯍꯜꯒꯤ ꯅꯥꯏꯇꯣꯝ ꯄꯣꯛꯆꯕ ꯃꯆꯥ ꯑꯣꯏꯕꯅ ꯉꯁꯤ ꯐꯥꯎꯕꯗ ꯃꯥꯅ ꯍꯥꯏꯕ ꯋꯥꯗ ꯀꯅꯥꯅꯁꯨ ꯊꯧꯑꯣꯏꯗꯕ ꯌꯥꯎꯈꯤꯗ꯭ꯔꯤ ꯑꯗꯨꯕꯨ ꯇꯝꯐꯥꯅ ꯂꯣꯟꯊꯣꯛꯇꯕꯤ ꯑꯃ ꯑꯣꯏꯔꯨꯕꯅ ꯃꯉꯣꯟꯗ ꯁꯣꯏꯈ꯭ꯔꯦ ꯍꯥꯏꯕ ꯉꯝꯗ ꯇꯨꯃꯤꯟ ꯂꯨꯞꯊꯗꯨꯅ ꯂꯦꯞꯂꯤꯕꯗꯨ ꯃꯉꯣꯟꯗꯗꯤ ꯃꯥꯕꯨ ꯎꯁꯤꯠꯇꯕ ꯃꯥꯕꯨ ꯊꯧꯑꯣꯏꯗꯕ ꯃꯥꯅ ꯍꯥꯏꯕ ꯋꯥꯕꯨ ꯀꯔꯤꯁꯨ ꯑꯣꯏꯅ ꯈꯟꯗꯕ ꯑꯣꯏꯅ ꯂꯧꯔꯝꯃꯤ ꯑꯗꯨ ꯅꯪ ꯍꯥꯏꯒꯠꯄ ꯅꯁꯥꯗꯨꯗ ꯁꯣꯏꯈ꯭ꯔꯕꯗꯤ ꯁꯣꯏꯈ꯭ꯔꯦ ꯍꯥꯏꯕ ꯌꯥꯗꯕ꯭ꯔꯣ ꯁꯥꯎꯔꯝꯗꯕꯩꯁꯦ ꯅꯪꯒꯤ ꯑꯅꯝ ꯀꯟꯕ ꯇꯧꯗꯨꯅ ꯅꯝꯗꯅ ꯁꯥꯎꯍꯜꯂꯤ ꯇꯥꯟꯖꯥꯗꯨꯗ ꯇꯝꯐꯥꯗꯨ ꯃꯣꯝꯕꯤꯅ ꯀꯧꯔꯛꯂꯝꯃꯤ ꯍꯥꯏ ꯇꯝꯐꯥ ꯅꯪꯕꯨ ꯀꯗꯥꯏꯗ ꯂꯩꯒꯦ ꯆꯐꯨ ꯃꯍꯤꯁꯤ ꯄꯥꯊꯔꯦꯅꯦ ꯇꯝꯐꯥ ꯋꯥꯡꯂꯦꯟꯗ ꯍꯥꯏꯐꯦꯠ ꯌꯦꯡꯂꯝꯗꯨꯅ ꯏꯃꯨꯡꯗ ꯆꯪꯈꯤ ꯋꯥꯡꯂꯦꯟ ꯆꯪꯈ꯭ꯔꯤꯕ ꯇꯝꯐꯥꯗ ꯌꯦꯡꯗꯨꯅ ꯀꯌꯥꯗ ꯃꯤ ꯎꯁꯤꯠꯇ꯭ꯔꯤꯕ ꯅꯨꯄꯤꯅꯤ ꯌꯦꯡꯉꯨꯅꯤ ꯐꯩ ꯑꯅꯝ ꯌꯥꯝ ꯀꯜꯂꯗꯤ ꯑꯩꯁꯨ ꯅꯪꯕꯨ ꯁꯣꯏꯗꯅ ꯑꯩꯉꯣꯟꯗ ꯂꯥꯟꯅ ꯍꯥꯏꯍꯟꯒꯅꯤ ꯑꯁꯤ ꯍꯥꯏꯅ ꯋꯥꯡꯂꯦꯟ ꯇꯝꯐꯥꯗ ꯁꯤꯡꯗꯨꯅ ꯂꯩꯔꯝꯃꯤ ꯁꯣꯝꯗ ꯇꯝꯐꯥꯅ ꯆꯥꯛꯈꯨꯝꯗ ꯆꯪꯂꯛꯄꯗ ꯃꯣꯝꯕꯤꯅ ꯑꯁꯨꯝꯅ ꯍꯥꯏꯔꯛꯂꯝꯃꯤ ꯅꯪꯕꯨ ꯀꯗꯥꯏꯗ ꯑꯃꯨꯛ ꯆꯠꯂꯨꯔꯤꯕꯅꯣ ꯆꯐꯨꯁꯤ ꯃꯍꯤ ꯄꯥꯊꯔꯦ ꯊꯕꯛ ꯑꯃ ꯇꯧꯕꯗ ꯅꯃꯥꯏ ꯑꯣꯟꯁꯤꯟꯅ ꯇꯧꯗ꯭ꯔꯤꯕꯁꯦ ꯀꯔꯤꯒꯤꯅꯣ ꯅꯪꯅ ꯆꯥꯛꯇꯣ ꯁꯠ ꯂꯣꯏꯁꯤꯟꯅꯕ ꯇꯧ ꯅꯕꯨꯡꯗꯣ ꯂꯝꯁꯥꯡ ꯂꯥꯛꯄꯒꯤ ꯋꯥꯔꯝꯂꯅꯤ ꯆꯥꯛ ꯆꯥꯈꯣꯝ ꯆꯥꯔꯒꯅꯦ ꯄꯣꯊꯥꯖꯅꯕ ꯇꯝꯐꯥ ꯍꯣꯏ ꯍꯥꯏꯕꯒꯨꯝ ꯃꯉꯛ ꯑꯗꯨ ꯅꯣꯝꯗꯨꯅ ꯆꯐꯨꯗꯨ ꯃꯩꯊꯛꯇꯒꯤ ꯊꯥꯡꯊꯗꯨꯅ ꯃꯗꯣꯝ ꯑꯁꯨꯝꯅ ꯃꯕꯨꯛꯅꯤꯡꯗ ꯈꯟꯖꯩ ꯏꯕꯨꯡꯗꯣ ꯑꯩꯉꯣꯟꯗ ꯌꯥꯝ ꯁꯥꯎꯅꯤꯡꯂꯝꯂꯅꯤ ꯑꯩꯅ ꯂꯣꯟꯊꯣꯛꯇꯕꯤ ꯑꯣꯏꯔꯨꯕꯅ ꯁꯣꯏꯈ꯭ꯔꯦ ꯍꯥꯏꯅ ꯍꯥꯏꯕꯁꯨ ꯉꯝꯗꯦ ꯐꯔꯦ ꯀꯣꯟꯅ ꯃꯇꯥꯡ ꯆꯥꯕꯗ ꯇꯥꯃꯨ ꯆꯥꯎꯗ ꯍꯩꯂꯒꯦ ꯑꯁꯤ ꯈꯟꯅ ꯆꯥꯛ ꯊꯣꯡꯂꯤ ꯑꯁꯨꯝꯅ ꯉꯥꯏꯍꯥꯛꯀꯤ ꯃꯇꯨꯡ ꯆꯥꯛ ꯂꯣꯏꯔꯗꯨꯅ ꯃꯌꯥꯝ ꯑꯗꯨ ꯆꯥꯛ ꯆꯥꯅꯔꯝꯃꯤ ꯇꯝꯐꯥ ꯃꯌꯥꯝꯅ ꯆꯥꯕꯒꯤ ꯀꯣꯜꯂꯤꯛ ꯑꯃꯥꯡ ꯑꯁꯣꯏꯁꯤꯡꯗꯨ ꯃꯅꯤꯡꯗ ꯄꯨꯊꯣꯔꯛꯇꯨꯅ ꯐꯦꯡꯂꯤ ꯇꯥꯟꯖꯥꯗꯨꯗ ꯋꯥꯡꯂꯦꯟ ꯃꯥꯒꯤ ꯐꯤꯔꯣꯜ ꯃꯌꯥꯝ ꯑꯃ ꯄꯨꯗꯨꯅ ꯇꯝꯐꯥꯒꯤ ꯃꯅꯥꯛꯇ ꯆꯪꯂꯛꯂꯝꯃꯤ ꯑꯣꯏ ꯐꯤꯁꯤꯡꯁꯦ ꯍꯧꯖꯤꯛ ꯂꯣꯏꯁꯨꯗꯣ ꯇꯝꯐꯥ ꯀꯔꯤꯁꯨ ꯍꯥꯏꯗ ꯋꯥꯡꯂꯦꯟꯗꯒꯤ ꯐꯤꯁꯤꯡꯗꯨ ꯂꯧꯁꯤꯜꯂꯤ ꯐꯖꯅ ꯁꯦꯡꯅꯁꯨ ꯀꯩꯒꯨꯝꯕ ꯑꯃꯣꯠꯄꯒ ꯀꯣꯝꯗ꯭ꯔꯗꯤ ꯅꯪ ꯑꯃꯨꯛ ꯍꯟꯅ ꯁꯨꯔꯤ ꯈꯪ ꯑꯁꯤ ꯍꯥꯏꯅ ꯆꯠꯈꯤ ꯇꯝꯐꯥ ꯀꯣꯟꯁꯤꯡ ꯑꯗꯨ ꯁꯠ ꯐꯦꯡꯂꯕ ꯃꯇꯨꯡ ꯋꯥꯡꯂꯦꯟꯒꯤ ꯐꯤꯁꯤꯡꯗꯨ ꯑꯃꯨꯛ ꯁꯨꯕ ꯍꯧꯔꯝꯃꯤ ꯂꯣꯏꯔꯗꯨꯅ ꯄꯣꯂꯥꯡꯈꯣꯛ ꯑꯗꯨꯗ ꯐꯧꯗꯣꯛꯂꯝꯃꯤ ꯑꯗꯨꯕꯨ ꯀꯗꯣꯝꯗꯒꯤꯅꯣ ꯈꯪꯗꯦ ꯋꯥꯡꯂꯦꯟ ꯑꯗꯨ ꯄ꯭ꯔꯞ ꯑꯃꯨꯛ ꯂꯥꯛꯇꯨꯅ ꯍꯣꯏ ꯀꯔꯤ ꯐꯤ ꯈꯨꯁꯨꯅꯣ ꯐꯤꯔꯣꯜꯁꯤꯡꯁꯦ ꯑꯃꯣꯠꯄꯝꯗ ꯀꯣꯛꯇ꯭ꯔꯤꯁꯤ ꯀꯩꯒꯤꯅꯣ ꯌꯥꯝ ꯊꯨꯅ ꯑꯃꯨꯛ ꯍꯟꯅꯁꯨ ꯍꯟꯗꯛ ꯑꯃꯨꯛꯀ ꯃꯆꯨ ꯇꯥꯗꯅ ꯁꯨꯔꯝꯃꯗꯤ ꯅꯪ ꯀꯩꯗꯧꯒꯦ ꯑꯁꯤ ꯍꯥꯏꯅ ꯆꯠꯈ꯭ꯔꯤꯕ ꯋꯥꯡꯂꯦꯟꯗ ꯌꯦꯡꯗꯨꯅ ꯇꯝꯐꯥ ꯃꯕꯨꯛꯅꯤꯡꯗ ꯃꯗꯨꯝ ꯑꯁꯨꯝꯅ ꯈꯟꯖꯩ ꯑꯁ ꯀꯔꯤ ꯅꯨꯄꯥꯅꯣ ꯃꯁꯤꯕꯣ ꯃꯅꯦꯝ ꯐꯠꯇꯕꯤ ꯌꯥꯝ ꯃꯥꯜꯂꯦ ꯑꯁꯨꯛ ꯐꯖꯅ ꯁꯨꯔꯕ ꯐꯤꯁꯤꯡꯁꯤꯕꯨ ꯃꯆꯨ ꯇꯥꯗꯦ ꯀꯥꯏꯗꯨꯅ ꯑꯁꯤ ꯈꯟꯅ ꯇꯝꯐꯥ ꯐꯤ ꯑꯁꯨꯕꯁꯤꯡꯗꯨ ꯄꯣꯂꯥꯡꯈꯣꯛ ꯑꯗꯨꯗꯒꯤ ꯑꯃꯨꯛ ꯂꯧꯁꯤꯟꯗꯨꯅ ꯁꯨꯔꯝꯃꯤ
ꯑꯁꯨꯝꯅ ꯐꯤ ꯁꯨꯕ ꯂꯣꯏꯔꯕꯗ ꯇꯝꯐꯥ ꯋꯥꯔꯗꯨꯅ ꯉꯥꯏꯍꯥꯛ ꯄꯣꯊꯥꯒꯦ ꯇꯧꯕꯒ ꯋꯥꯡꯂꯦꯟꯅ ꯃꯥꯕꯨ ꯀꯧꯔꯛꯂꯝꯃꯤ꯫ "ꯑꯣꯏ, ꯅꯪ ꯁꯤꯗ ꯂꯥꯎ!" ꯇꯝꯐꯥ ꯋꯥꯡꯂꯦꯟꯒꯤ ꯃꯅꯥꯛꯇ ꯂꯥꯛꯇꯨꯅ ꯂꯦꯞꯂꯒ ꯂꯩ꯫ "ꯑꯩꯒꯤ ꯀꯥꯁꯦ ꯌꯥꯝ ꯃꯣꯠꯂꯤ, ꯋꯥꯏꯁꯤꯠ ꯑꯃꯨꯛꯇ ꯇꯧ." ꯇꯝꯐꯥ ꯍꯣꯏ ꯍꯥꯏꯕꯒꯨꯝꯕ ꯉꯛ ꯑꯗꯨ ꯅꯣꯝꯗꯨꯅ ꯁꯨꯝꯖꯤꯠ ꯑꯃ ꯂꯧꯔꯨꯗꯨꯅ ꯋꯥꯏ ꯁꯤꯠꯆꯤꯜꯂꯝꯃꯤ꯫ ꯂꯣꯏꯔꯗꯨꯅ ꯀꯥ ꯑꯗꯨ ꯁꯤꯠ ꯅꯥꯟꯅ ꯑꯃꯨꯛ ꯋꯥꯏ ꯇꯩꯊꯣꯛꯂꯝꯃꯤ꯫ ꯋꯥꯡꯂꯦꯟ ꯃꯥꯒꯤ ꯐꯃꯨꯡ ꯑꯗꯨꯗ ꯍꯤꯞꯇꯨꯅ ꯃꯊꯪꯁꯤꯗꯤ ꯀꯩ ꯊꯕꯛ ꯑꯃꯨꯛ ꯊꯣꯟꯁꯤꯒꯦ? ꯑꯣ, ꯂꯩꯔꯤ ꯑꯩꯒꯤ ꯎꯄꯨꯗ ꯌꯥꯎꯔꯤꯕ ꯐꯤꯔꯣꯜꯁꯤꯡꯁꯦ ꯑꯃꯨꯛ ꯇꯨꯞꯁꯤꯜꯍꯟꯒꯦ, ꯈꯔ ꯑꯃꯨꯛ ꯋꯥꯍꯟꯒꯦ, ꯃꯁꯤ ꯃꯉꯛꯀꯟꯕꯤꯁꯦ ꯃꯁꯤ ꯋꯥꯍꯟꯒꯦꯕ ꯃꯁꯤ꯫ ꯑꯁꯤ ꯈꯅ ꯋꯥꯡꯂꯦꯟ ꯇꯝꯐꯥꯕꯨ ꯑꯃꯨꯛ ꯀꯧꯕ ꯂꯥꯛꯂꯝꯃꯤ꯫ ꯑꯗꯨꯕꯨ ꯇꯝꯐꯥꯗꯤ ꯃꯌꯨꯝꯗ ꯍꯟꯅꯕ ꯍꯥꯏꯅ ꯃꯃꯥ ꯏꯕꯦꯝꯃ ꯃꯣꯡꯕꯤꯗꯒꯤ ꯃꯥꯒꯤ ꯈꯨꯠꯁꯨꯃꯟ ꯂꯧꯗꯨꯅ ꯂꯩꯔꯝꯃꯤ꯫ "ꯁꯦ ꯁꯤꯅꯅꯦ ꯅꯪꯒꯤ ꯈꯨꯠꯁꯨꯃꯟꯅꯤ." ꯇꯝꯐꯥ ꯃꯣꯡꯕꯤꯗꯒꯤ ꯁꯦꯜ ꯑꯗꯨ ꯂꯧꯏ꯫ "ꯍꯌꯦꯡ ꯑꯌꯨꯛꯇꯣ ꯉꯟꯅ ꯂꯥꯛꯎ, ꯊꯕꯛ ꯌꯥꯝꯃꯤ, ꯍꯌꯦꯡꯗꯤ ꯃꯤꯁꯨ ꯂꯥꯛꯀꯅꯤ, ꯑꯗꯨꯅꯅꯦ ꯌꯥꯔꯤꯈꯩ ꯉꯟꯅ ꯂꯥꯛꯅꯕ ꯍꯣꯠꯅꯧ." ꯇꯝꯐꯥ ꯍꯣꯏ ꯍꯥꯏꯕꯒꯨꯝ ꯃꯀꯣꯛ ꯑꯗꯨ ꯅꯣꯝꯗꯨꯅ ꯆꯠꯈꯤ꯫ ꯆꯠꯈ꯭ꯔꯤꯕ ꯇꯝꯐꯥꯕꯨ ꯃꯈ꯭ꯋꯥꯡ ꯃꯦꯠꯇꯨꯅ ꯌꯦꯡꯂꯒ ꯋꯥꯡꯂꯦꯟ ꯃꯕꯨꯛꯅꯤꯡꯗ ꯑꯁꯨꯝꯅ ꯈꯜꯂꯤ꯫ "ꯍꯌꯦꯡꯗꯤ ꯅꯨꯡꯉꯥꯏꯅꯤꯕ ꯑꯅꯝ ꯀꯟꯕꯤꯗ ꯑꯩꯅ ꯀꯌꯥꯝ ꯂꯥꯛꯅꯒꯦ ꯌꯦꯡꯉꯣ, ꯁꯣꯏꯗꯅ ꯑꯩꯉꯣꯟꯗ ꯂꯥꯜꯂꯦ ꯍꯥꯏꯖꯍꯟꯒꯦ ꯅꯪ." "ꯏꯕꯨꯡꯉꯣ, ꯀꯔꯤꯅꯣ ꯅꯪꯅ ꯌꯦꯡꯂꯤꯕꯗꯨꯕꯣ?" "ꯀꯩꯁꯨ ꯅꯠꯇꯦ, ꯑꯗꯨꯏꯃ ꯑꯩꯈꯣꯏ ꯑꯃꯨꯖꯥꯎꯗꯤ ꯑꯩꯅꯅꯦ ꯄꯣꯠꯐꯝꯗꯒꯤ ꯀ꯭ꯋꯥ ꯂꯩꯔꯨꯁꯣ ꯍꯥꯏꯗꯅ ꯊꯥꯈꯤꯕꯅꯤ, ꯀꯩꯗꯧꯔꯦ?" "ꯑꯃꯨꯖꯥꯎꯒ ꯑꯁ꯭ꯋꯥꯏꯐꯥꯎꯗ ꯀꯣꯏꯊꯣꯛꯒꯦ ꯇꯧꯕꯅꯤ." ꯍꯥꯏꯅꯔꯤꯉꯩ ꯑꯃꯨꯖꯥꯎꯗꯤ ꯂꯥꯛꯄ ꯂꯥꯛꯑꯦ꯫ ꯏꯃꯥ ꯏꯕꯦꯝꯃꯒꯤ ꯀ꯭ꯋꯥꯁꯦ ꯁꯤꯗ ꯂꯩꯖꯔꯦ, ꯈꯌꯥ ꯆꯟꯗ ꯃꯈꯩ ꯅꯝꯂꯒ ꯆꯥꯕꯤꯔꯣ." "ꯃꯁꯤꯃ ꯍꯥꯏ ꯑꯃꯨꯖꯥꯎ, ꯅꯪ ꯅꯌꯥꯝꯕꯅ ꯅꯪꯕꯨ ꯑꯁ꯭ꯋꯥꯏꯐꯥꯎꯗ ꯀꯣꯏꯔꯨꯁꯦꯌꯦ." "ꯑꯃꯨꯖꯥꯎ, ꯅꯥꯄꯤ ꯂꯣꯏꯁꯤꯜꯂꯨ, ꯑꯁ꯭ꯋꯥꯏꯐꯥꯎꯗ ꯀꯣꯏꯊꯣꯛꯎꯁꯤ." "ꯀꯥꯏꯗꯩꯅꯣꯗ, ꯅꯨꯄꯤ ꯀꯣꯏꯅꯕꯒ ꯂꯩꯇꯦ. ꯑꯩꯅ ꯑꯩꯒꯤ ꯅꯨꯄꯤ ꯑꯃꯇ ꯁꯦꯝꯕꯤꯌꯨ ꯍꯥꯏꯔꯁꯨ ꯏꯃꯥ ꯏꯕꯦꯝꯅ ꯅꯣꯡꯇ ꯇꯥꯕꯤꯗꯦ, ꯑꯗꯨꯒ ꯅꯨꯄꯤ ꯀꯣꯏꯗ꯭ꯔ ꯀꯥꯏꯗꯅ ꯅꯣꯛꯆꯅꯤꯡꯗ꯭ꯔꯥ? ꯑꯗꯨ ꯀꯩꯒꯤꯅꯣ ꯑꯩꯉꯣꯟꯗ ꯅꯨꯄꯤ ꯀꯣꯏꯕ꯭ꯔꯥ ꯍꯪꯉꯤꯗꯨꯕꯨ? ꯑꯩ ꯂꯨꯍꯣꯡꯕꯤꯔꯒꯦ ꯍꯥꯏꯔꯤꯔꯣ? ꯇꯧꯔꯤꯁꯤ ꯃꯁꯤꯗꯤ, ꯑꯁ ꯑꯩꯗꯤ ꯋꯥꯈꯜꯒꯁꯤ ꯅꯨꯡꯉꯥꯏ ꯈꯜꯂꯦꯗ. ꯏꯃꯥ ꯏꯕꯦꯝꯃ, ꯑꯩꯒꯤꯗꯤ ꯅꯨꯄꯤ ꯀꯣꯏꯅꯕ ꯂꯩꯇꯦ. ꯅꯨꯄꯤꯗꯣ ꯏꯃꯥ ꯏꯕꯦꯝꯃꯅ ꯑꯣꯏꯅ ꯁꯦꯝꯕꯤꯔꯣ, ꯑꯗꯨꯒ ꯈꯔ ꯊꯨꯅ ꯂꯨꯍꯣꯡꯕꯤꯔꯣ." "ꯊꯤꯗ ꯑꯉꯥꯎꯕꯁꯤꯗꯤ, ꯊꯤꯔꯁꯨ ꯌꯥꯏꯗ, ꯃꯕꯨꯛꯆꯦꯜ ꯁꯦꯡꯂꯒ ꯂꯣꯏꯔꯦ. ꯑꯩꯗꯤ ꯃꯁꯛꯀꯤ ꯋꯥꯗꯤ ꯀꯩꯁꯨꯝꯇ ꯈꯟꯕꯤꯗꯦ, ꯄꯨꯛꯆꯦꯜ ꯈꯣꯏꯆꯦꯜ ꯇꯤꯟꯅꯔꯒ ꯂꯣꯏꯔꯦ." "ꯃꯥꯒꯤ ꯊꯣꯛꯄ ꯄꯪꯉꯥꯡꯗ ꯉꯥꯡꯕꯁꯤ ꯍꯧꯔꯛꯑꯦ. ꯍꯥꯏ ꯏꯃꯥꯒꯤ ꯋꯥꯡꯂꯦꯟ, ꯅꯪ ꯊꯣꯛꯄ ꯉꯥꯡꯅꯖꯧꯔꯣꯍꯦ, ꯏꯃꯥꯗꯤꯅꯦ ꯏꯃꯨꯡꯗ ꯆꯪꯉꯤ." ꯑꯁꯤ ꯍꯥꯏꯅ ꯃꯣꯡꯕꯤ ꯏꯃꯨꯡꯗ ꯆꯪꯈꯤ꯫ ꯋꯥꯡꯂꯦꯟ ꯑꯃꯨꯖꯥꯎꯒꯤ ꯃꯅꯥꯀꯣꯡ ꯃꯌꯥꯗꯨꯗ ꯆꯪꯁꯤꯜꯂꯒ, "ꯑꯣ ꯑꯃꯨꯖꯥꯎ, ꯅꯌꯥꯝꯕꯒ ꯁ꯭ꯋꯥꯏꯐꯥꯎꯗ ꯀꯣꯏꯊꯣꯛꯑꯁꯤ, ꯅꯥꯄꯤ ꯂꯣꯏꯁꯤꯜꯂꯁꯨ ꯆꯠꯂꯣ." "ꯑꯁ ꯀꯩꯅꯣꯏ, ꯅꯥꯒ ꯄꯪꯒꯦ ꯇꯧꯏ, ꯃꯤꯅ ꯀꯣꯡ ꯃꯌꯥꯁꯤꯗ ꯂꯥꯎꯁꯤꯜꯂꯛꯇ꯭ꯔꯗꯤ ꯌꯥꯗ꯭ꯔꯕ ꯈꯪꯗꯦ. ꯏꯌꯥꯝꯕꯒꯤꯁꯦ ꯑꯩꯅ ꯄꯪꯅꯕ ꯊꯑꯣꯏꯅ ꯇꯧ ꯃꯥꯜꯂꯤ." ꯋꯥꯡꯂꯦꯟ ꯈꯣꯟꯖꯦꯜ ꯀꯜꯂꯞꯅ, "ꯑꯣ ꯏꯌꯥꯝꯕꯅ ꯁꯣꯏꯕꯅꯦ, ꯆꯠꯂꯣ, ꯀꯣꯏꯕ ꯆꯠꯂꯨꯁꯦ, ꯂꯣꯏꯁꯤꯜꯂꯨꯔꯣ." "ꯍꯣꯏ, ꯑꯩ ꯂꯣꯏꯁꯤꯜꯂꯨꯔꯒꯦ. ꯍꯧꯖꯤꯛ ꯄꯥꯈꯪ ꯑꯣꯏꯔꯤꯉꯩ ꯈꯔ ꯀꯣꯏꯍꯧ ꯂꯥꯡꯍꯧꯔꯒꯦ. ꯈꯔ ꯂꯩꯔꯗꯤ ꯑꯩ ꯂꯨꯍꯣꯡꯉꯅꯤ, ꯑꯗꯨꯅ ꯀꯣꯏꯕ ꯂꯥꯡꯕꯒ ꯐꯪꯉꯔꯣꯏꯕ." "ꯏꯌꯥꯝꯕ ꯉꯥꯏꯍꯥꯛ ꯉꯥꯏꯔꯝꯃꯨꯀꯣ, ꯑꯩ ꯐꯤ ꯁꯠ ꯍꯣꯡꯈꯤꯒꯦ." ꯑꯁꯤ ꯍꯥꯏꯅ ꯏꯃꯨꯡꯗ ꯆꯪꯈꯤ꯫ ꯋꯥꯡꯂꯦꯟ ꯑꯃꯨꯖꯥꯎꯒꯤ ꯃꯇꯧꯗ ꯅꯣꯛꯂꯗꯨꯅ, "ꯃꯁꯤꯗꯤꯕ ꯂꯨꯍꯣꯡꯕꯒꯤ ꯋꯥꯈꯜꯒ ꯈꯟꯕ ꯂꯣꯏꯈ꯭ꯔꯦꯅꯦ." ꯁꯣꯝꯗꯅ ꯀꯝꯗꯧꯔꯤ ꯇꯝꯐꯥ ꯑꯁꯨꯝ ꯂꯦꯞꯄ ꯂꯩꯇꯅ ꯂꯥꯛꯄꯅ ꯃꯥꯒꯤ ꯂꯥꯏꯔ ꯈꯥꯡꯄꯣꯛꯁꯪ ꯑꯗꯨ ꯌꯧꯔꯛꯂꯝꯃꯤ꯫ ꯑꯁꯣꯟꯕꯤ ꯃꯕꯣꯛ ꯑꯗꯨ ꯃꯥꯕꯨ ꯂꯥꯛꯄ ꯉꯁꯥꯏꯗꯒꯤ ꯉꯥꯏꯗꯨꯅ ꯂꯩꯔꯝꯕꯅꯤ꯫ ꯃꯁꯨꯅ ꯊꯣꯡꯒꯥꯜꯗꯒꯤ ꯆꯪꯂꯛꯄ ꯎꯕꯗ ꯃꯦꯂꯩ ꯍꯔꯥꯎꯅ, "ꯏꯁꯨ ꯍꯜꯂꯛꯂꯦꯗꯅ." ꯇꯝꯐꯥ ꯅꯣꯛꯂꯗꯨꯅ, "ꯍꯜꯂꯛꯑꯦ" ꯍꯥꯏꯕꯒꯨꯝ ꯃꯉꯛ ꯑꯗꯨ ꯅꯣꯝꯃꯤ꯫ ꯑꯗꯨꯒ ꯃꯕꯣꯛꯀꯤ ꯃꯅꯥꯛꯇ ꯐꯝꯊꯔꯛꯇꯨꯅ ꯃꯈꯨꯠꯇ ꯄꯥꯏꯔꯤꯕ ꯈꯥꯎ ꯑꯗꯨꯗꯒꯤ ꯂꯐꯣꯏ ꯂꯐꯥꯡ ꯑꯃ ꯂꯧꯊꯣꯔꯛꯂꯝꯃꯤ꯫ ꯑꯗꯨꯒ ꯂꯐꯣꯏ ꯑꯃ ꯁꯦꯠꯇꯨꯅ ꯃꯕꯣꯛꯇ ꯄꯤꯔꯝꯃꯤ꯫ "ꯀꯗꯥꯏꯗꯒꯤ ꯂꯐꯣꯏꯅꯣ ꯁꯤꯕꯣ, ꯏꯁꯨ ꯊꯣꯏꯕꯤꯌꯥ?" ꯇꯝꯐꯥ ꯃꯈꯨꯠ ꯑꯗꯨꯅ ꯏꯪꯒꯤꯠ ꯇꯧꯗꯨꯅ ꯃꯥꯅ ꯀꯩꯊꯦꯜꯗꯒꯤ ꯃꯕꯣꯛꯅ ꯆꯥꯅꯕ ꯂꯩꯔꯛꯂꯤꯕꯅꯤ ꯍꯥꯏꯅ ꯃꯕꯣꯛꯇ ꯐꯣꯡꯗꯣꯛꯂꯤ꯫ "ꯏꯁꯨꯅ ꯑꯕꯣꯛꯀꯤ ꯆꯥꯅꯅꯕ ꯂꯩꯔꯛꯏꯕ? ꯏꯁꯨꯅ ꯂꯩꯔꯛꯄ ꯂꯐꯣꯏꯁꯤꯗꯤ ꯑꯣꯟꯊꯣꯛꯅ ꯍꯥꯎꯈ꯭ꯔꯦꯗ." ꯇꯝꯐꯥ ꯂꯐꯣꯏꯗꯨ ꯌꯥꯝ ꯆꯥꯎ, ꯍꯛꯆꯥꯡ ꯀꯟꯅꯕ ꯍꯥꯏꯅ ꯏꯪꯒꯤꯠ ꯇꯧꯗꯨꯅ ꯃꯥꯒꯤ ꯄꯨꯛꯅꯤꯡꯒꯤ ꯋꯥꯔꯣꯜ ꯑꯗꯨ ꯐꯣꯡꯗꯣꯛꯂꯤ꯫ ꯆꯥꯒꯦ. ꯑꯕꯣꯛ ꯄꯥꯡꯒꯜ ꯀꯟꯅꯅꯕꯅꯦ ꯏꯁꯨꯅ ꯂꯩꯔꯛꯄ ꯂꯐꯣꯏꯁꯦ ꯂꯣꯏꯅ ꯆꯥꯁꯤꯟꯒꯦ. ꯑꯕꯣꯛꯁꯦ ꯀꯨꯏꯅ ꯁꯥꯡꯅ ꯄꯨꯟꯁꯤꯔꯗꯤ ꯐꯈ꯭ꯔꯅꯤꯗ. ꯍꯌꯦꯡ ꯏꯁꯨꯅ ꯂꯨꯍꯣꯡꯕ ꯐꯥꯎꯕ ꯑꯕꯣꯛꯁꯤ ꯍꯤꯡꯂꯕꯗꯤ ꯀꯌꯥꯝ ꯅꯨꯡꯉꯥꯏꯅꯤ. ꯏꯁꯨꯅ ꯀꯣꯛꯇ ꯀꯖꯦꯡ ꯂꯩꯒ ꯎꯞꯇꯅ ꯂꯥꯏꯕꯛꯇ ꯃꯥꯂꯦꯝ ꯂꯩꯁꯥꯒ ꯅꯝꯂꯒ ꯁꯣꯅꯄꯨꯡꯒꯤ ꯃꯌꯥꯏꯗ ꯏꯁꯨ ꯅꯨꯄꯥꯗ ꯀꯨꯟꯗꯣ ꯄꯔꯦꯡ ꯍꯨꯛꯄꯗோ ꯌꯦꯡꯅꯤꯡꯈ꯭ꯔꯦꯗ ꯑꯕꯣꯛꯇꯤ." ꯇꯝꯐꯥ ꯃꯕꯣꯛꯀꯤ ꯋꯥ ꯑꯗꯨꯗ ꯏꯀꯥꯏꯔꯞ ꯇꯧꯅ ꯅꯣꯟꯊꯗꯨꯅ ꯅꯣꯛꯂꯤ꯫
Isubu ikairabro, ikaigano ikaigano, karigi ikaidoino. Tampa, mabok tayari toklo haibagum maboki masila dumeli, aduga maboki makut adu paiduna imung desangla silaw haina ingit tawri. Asumna numit asisu hawkirami. Mathangi numit ni tampa, mombi na nga nathabak law hayrakpadugi ngantana hugatuna, imungi thabang kang loisinduna mombi hoyda laklami. Mana asum lakpana mombi gi mayum yawraklami. Nang laklabra, sango-sangoy mungta, thabak loisiluro, aduga niya, sak mo'y tagalo, nisang matil yami, thongadaba nga sidi. Tampa imungda sangki ngayaki matung, mombi hoyda, nupi laysabi amaga, miyay sa labi nupi amaga laklami. Sakhiya, namana sa yawrakledana, hayma, karino, isaki thabi sidi, kupasa matawkoy pazaram le haywani. Pazabane, aykoy kulda, ayhi isa nupi dagi henbi amat alay ponte. Layramoy, ay khangi. Isaki thabi na, ayhi mawgoy rabadi, kulay kaisida, ayhi mawdagi henbi, kanasu layroy bo. Isibihima, adubudi kuiraro, namawoy gadawba. Adubudi sumba, as, karatu na luwang na basin na bayaroy dawri, imaw siya, kuy na tamningdre. Tanzado da sana halso, mapana thuglaglamay. Hayma, isalibihima lakidana. Itaw di kidawri, yaroktradi. Moy mapado, tabak asin mamalaksinda lehore taybo nga. Itaw di yawraklabadi, nungay gadawbani na iso. Ay, mama, karino milaktaga, sumangda lepalaga tamlibudubo, imong na pusilune. Isaki thabi ki masa urubada niya, ngaw tada ngayak layrure, sakiya imong sangsi. Kithabiya, lawo imong da sangsi. Asiyahay na makoy pulap imong da sangki. Sumang da singkay do layriba muzaw madom asum na kansay. Oh, ima ibim na ngarang ay giluhong bagi wahawdok libadudi ay ginupi masiyembi bagi way. Sidi yam kasi ngarang di masak tigay na hakibni. Aduga pazabi mo iragalayram. May bim siyay. Ingonda nupi masak tigay na sana na nagataw. Kanadi ay su pirul gase. Anan ba apam da hongdo kiki. Somda imong dani mombi sanahal saki amadi kethabi ikoi na phamduna wari tawri sakina. Ibunga wanglenbu kari numita yumda halaklibano. Ngarang na yumda thungdarabani. Adugini noibu kauribasi. Itawdu matang yawraklamnabadi ay sunungay gadabani. Adubu karidi upay ni thabak asinba malehore hayrabani na. Moy mapaso taibungo gayam uningedana sugondro lehoribani. Tanzado da wanglen magi kadagi thoglaklamni kethabi wanglen ubada mamika kukani kauma kayengli mombina. Hai wanglen nang nandom sa hoy laklinya silawo waring yaksasi. Hai ma pakhang param lidana ekoy wanglen sidia. Nang bo ay masakhang libro. Kaido bugi khawai dun dum sa po. Idom sa hoy lakani haidana sa ayuk tagi ekoy mga pabo na pagtoyba langmada tumpham ga khangba sanate da. Masidi hai imagi wanglen tu Masi masak khangibra yengo thaina nanga ngang oringai sanamina kiba kethabi tuni isandi isami pung pharam yam zawrami ibungsu pakhang pharam na sidi asumna wari watai tawringai tamphana sana thaknaba khara puduna thoklaklami tampha magi ingna lemna ningthizabi maithong ubada mabuk phattabi mangodagi hena phazabi kanamta leite kaina khanjarambi kethabi kalakpa phawrami saki tamphada yengduna mumbida sum hairaklammi. Sibema, nupi masasna kanano. Maharo, aykoy mungi thabak sunaba thamba mimi. Kethabi yam usitana tamphada yengduna. Oh, minay waire. Kethabi yiwaduda tampha khasik nungay zadi. Adubu, mombi madi tamphada nungay kiroy haiba khandana. Kethabi da sum hairaklammi. Hoy mani minay ni. Thabak tawbaga pasu akraponi. Chang sang thongbaga sina hairiba. Aina, aykoy minay ni kaidana thagatpagi wadi nateko. Horenya noisu mana thongma sai sangdo charaga khangni. Mamana makoygi imungi mateng tawduna layriba tamphabu minay haiba wahai sisinnabaduda wanglen khasik nungaitaba phawi. Adubama karisu haida tumina phamli. Saki tamphado onsinduna. Laisabina sumaina migi mayumda minay oiba haisia phajaba thabak natte. Hoi, adubudi lairadana nomagi Sara phangnaba tawriba oirini. Masaksu phajai, sahisu angang oiriba mani. Nungaite ni matawse. Bema, nang makari ming kauge. Sakigi waduda mumbina asumna kumlaklami. Tampha kaubani
marol thoktabani wa ngang ngamdabani wanglen mamagi waduda tamphada nungaidan yenglaklami ngarang tamphana magi mamangda maru lukna wa amata haiba ngamda tumi lepkhibadusu mamita sangsangna uraklami o ngarang mana aingonda lali hayu yadena aina sauribududi madi wa ngang ngamdaba lonthoktabi oibagi oire aina mabu kayada lana khaluraba mombina hai tampha sanabado nangna dum saganya nasi sigida piyu tampha mana puthorakliba asa thaksingdu leiriba mayamduda mathang piraklami aduga mahak chakhumda sangkhirami sanahal tapna masada sum hairaklami ipagi wanglen hojikti nangsu nupi ngang tijinbagi matam yauredana ipana khali aduna nangbu ipana aigi taugi masanupi isa ke thabiga punsi leipu sembirage haina khali mapagi wafam aduda wanglen ngakna mapadi yenglaklami ke thabi madi amuk toiba haraubana loirami mombina aikhoi ahal sendi wafam se yanare nakoi naha masilsu noigi oiba pukning waroldo haino adudi sakhiya aikhoi mapana tho asine hoi sebema angangsing wari sajaurasani asi haina ahalsing adu mapalda thokirami ke thabi mariga kollaga ahalsing nainariba luhongba wafamse tawanglendi khari khale aigi oinadi ayaba pikre ahalamana haiba wada hiktok ngamjade aidi luhongbagi wakhalga thoidona leijida kona khanasi masi wafamse jel labungse thabak ama lei nangyak phamu ko asi haina wanglen haugaduna thoki ke thabi saurangnana luhonggbagi wakhal leiji gai pukakolaga sakhi masak fajabi ma mangsi leise hanagi yengamde hai wani khoida ahal masen yanarasibo atumai khoini luhongdong leireda wakhal gase yam nungaida aso ina kaira khunba sel paiba adugi sumathakta masak matausu fajaba mahakuma misakamana ke thabi yegi ipureb oirani khalubada wakhal gase pakdongda nungai tanjaduda kadomdagi no khangbi amuzawdu phatjanglaktuna somse imai bem na sembiba agi punsi khongloi kadai de yomu no sinam ha kari ai he kanano angawbro nangbo hoi mani amuzaw somdi aigi misi hanana khanglaga leiramni boi thamoi gisi mahi langi ado amuzaw ko bugi mahut ta da kawgira ta amuzaw kawgira ma kaw kaini masibo ngawsa he nangba angaw miro ima bo mombi amadi saki jensilaktuna mombina kaidawrage angaw nupasibu kana swaida soitrang patrang nganglaga leisibo maro aikhoigi tabak sunaba thamba mini mamingna muzaw kawani manapangmani saurunui bema sakina isebemo hoigi minai singsidi amana marol thoktaba amana manapangba onthong haina bu thamkre kadai dagi thiba mi singno nap chada bangakta akoi ni pungba semnaga luhongbi mu yani soidrabani aina moini luhongbiba imai bema nupi sei pamjai imai bema na sembiba nupi se ai thawai na khoida jai khara thu luhongbi ro imai bema hai asidi asi haina khanglaw larapududa amuzawdu khangprek khagi masi na pangba ngawba sidi masidi so thokro nangnya kastig yak thuna thokro asi haina mombina amuzawbu kadugi inthoklamni mombi sakhi amadi ke thabi do sinduna sakhiya isaki thabi noini lan lawga mase asamaina sira turana ngangda leirabani noi lana khanganu ko kaisum khande de sebema aigi isanu pina masak haisitana phajaba sida ngawsadan tawjari bani somda amuzaw masinga tumthoklaga wanglengi kadu sanglaklamni kaidorasina masin khakta kadu yorasina muzaw nangmu kaidoragi aigi ni pigi mamangda imai bem neibu loro ta leidini wanglen khonsen khara kalamna kananu nangi ni pibo oksik lawo ba masak phajabi ni pido adu imai bem na aigi ngarang sembi ne haba ni pido natro wanglen amuzaw gi wadada nokladuna amuzaw butanaba ke thabi do mapai bungo sanahal gi mataw gi masanu pini haina phajana haibirami haima aigi ni pinin tawraga hoida madu masak phajarasu yengbada kaya phabi mate aisu kaisum pamboidem yam phare
ꯏꯃꯥ ꯏꯕꯦꯝꯅ ꯁꯦꯝꯕꯤꯕ ꯑꯩꯒꯤ ꯅꯨꯄꯤ ꯑꯣꯏꯔꯝꯗꯕꯁꯦ ꯑꯩꯒꯤ ꯂꯥꯏꯕꯛ ꯐꯕꯅꯤ ꯃꯁꯛꯁꯤꯒ ꯍꯧꯖꯤꯛꯇꯒ ꯄꯥꯝꯗꯕ ꯁꯥꯔꯤ ꯑꯁꯤ ꯍꯥꯏꯅ ꯋꯥꯡꯂꯦꯟꯅ ꯊꯣꯡꯅꯥꯎꯗ ꯌꯦꯡꯊꯣꯔꯛꯄꯗ ꯇꯝꯐꯥ ꯅꯤꯡꯈꯣꯜꯗꯒꯤ ꯃꯔꯣꯏ ꯃꯄꯥꯡ ꯍꯦꯛꯂꯤꯕꯗꯨ ꯎꯔꯝꯃꯤ ꯋꯥꯡꯂꯦꯟ ꯇꯝꯐꯥꯗ ꯃꯤꯠ ꯀꯨꯞꯇꯅ ꯌꯦꯡꯂꯤ ꯀꯗꯣꯝꯗꯒꯤꯅꯣ ꯈꯪꯍꯧꯗꯅ ꯋꯥꯡꯂꯦꯟ ꯃꯥꯒꯤ ꯊꯃꯣꯏꯗ ꯇꯝꯐꯥꯕꯨ ꯅꯨꯡꯁꯤꯕꯒꯤ ꯅꯨꯡꯁꯤꯠ ꯑꯃ ꯁꯤꯠꯆꯤꯜꯂꯛꯂꯝꯃꯤ ꯋꯥꯡꯂꯦꯟ ꯃꯆꯤꯟ ꯆꯤꯡꯂꯞ ꯅꯣꯛꯇꯨꯅ ꯅꯨꯡꯁꯤ ꯌꯥꯝ ꯅꯨꯡꯁꯤ ꯅꯪꯁꯤ ꯅꯪꯅ ꯃꯤꯃꯥꯟꯅꯗꯕꯤ ꯂꯣꯟꯊꯣꯛꯇꯕꯤ ꯃꯣꯏꯔꯝꯕꯁꯤꯅ ꯍꯦꯟꯅ ꯑꯩꯅ ꯅꯪꯕꯨ ꯅꯨꯡꯁꯤꯍꯜꯂꯤ ꯑꯁꯨꯝꯅ ꯃꯗꯨꯝ ꯈꯜꯂꯤꯉꯩ ꯋꯥꯡꯂꯦꯟ ꯃꯥꯒꯤ ꯃꯤꯠꯃꯥꯡꯗ ꯑꯃꯨꯖꯥꯎꯅ ꯃꯈꯨꯠ ꯑꯗꯨ ꯍꯥꯏꯗꯨꯅ ꯏꯌꯥꯝꯕ ꯀꯩꯗꯧꯔꯒꯦ ꯀꯩꯁꯨꯝ ꯇꯧꯗꯦ ꯀꯅꯥꯅꯣ ꯏꯌꯥꯝꯕꯅ ꯌꯦꯡꯉꯤꯗꯨꯕꯣ ꯇꯝꯐꯥꯔꯣ ꯏꯌꯥꯝꯕꯅ ꯌꯦꯡꯉꯤꯁꯦ ꯅꯠꯇꯦ ꯏꯌꯥꯝꯕꯒꯤꯁꯦ ꯇꯝꯐꯥ ꯄꯥꯝꯃꯤꯔꯣ ꯋꯥꯡꯂꯦꯟ ꯀꯔꯤꯁꯨ ꯍꯥꯏꯗ ꯑꯃꯨꯖꯥꯎꯗ ꯃꯃꯤꯠ ꯐꯩꯔꯞ ꯌꯦꯡꯂꯛꯂꯝꯃꯤ ꯀꯔꯤ ꯃꯤꯠꯌꯦꯡꯅꯣꯗꯨꯅ ꯀꯤꯕꯨ ꯀꯤꯖꯔꯦꯗ ꯑꯁꯨꯝꯅ ꯄꯨꯡꯖꯥ ꯈꯔꯒꯤ ꯃꯇꯨꯡ ꯇꯝꯐꯥꯅ ꯆꯥꯛ ꯂꯣꯏꯔꯗꯨꯅ ꯃꯌꯥꯝ ꯑꯗꯨꯕꯨ ꯆꯥꯛ ꯄꯤꯖꯔꯤ ꯂꯣꯏꯔꯗꯨꯅ ꯃꯌꯥꯝꯒꯤ ꯂꯨꯈꯥꯛ ꯆꯥꯔꯤꯕꯁꯤꯡ ꯑꯗꯨ ꯂꯣꯏꯁꯤꯜꯂꯒ ꯀꯣꯟꯖꯥꯝ ꯑꯃ ꯃꯅꯤꯡ ꯑꯗꯨꯗ ꯃꯗꯣꯝ ꯐꯦꯡꯂꯤ ꯁꯣꯝꯗꯅ ꯀꯦꯊꯕꯤ ꯋꯥꯡꯂꯦꯟꯒꯤ ꯃꯅꯥꯛꯇ ꯇꯥꯟꯅꯗꯨꯅ ꯂꯩꯅꯕ ꯂꯥꯛꯅꯔꯤ ꯋꯥꯡꯂꯦꯟ ꯀꯦꯊꯕꯤꯒꯤ ꯃꯑꯣꯡ ꯑꯗꯨꯗ ꯍꯩꯅꯗ꯭ꯔꯗꯨꯅ ꯃꯅꯤꯡꯂꯣꯝꯗ ꯊꯣꯛꯂꯛꯄꯗ ꯇꯝꯐꯥꯅ ꯅꯨꯡꯁꯥ ꯃꯔꯛ ꯑꯗꯨꯗ ꯀꯣꯟꯖꯥꯝ ꯑꯃ ꯐꯦꯡꯂꯤꯕꯗꯨ ꯎꯕꯗ ꯇꯝꯐꯥꯒꯤ ꯃꯅꯥꯛꯇ ꯆꯪꯂꯛꯂꯝꯃꯤ ꯇꯝꯐꯥ ꯋꯥꯡꯂꯦꯟ ꯆꯪꯂꯛꯄ ꯎꯕꯗ ꯃꯕꯨꯛꯅꯤꯡꯗ ꯃꯗꯣꯝ ꯑꯁꯨꯝꯅ ꯈꯟꯖꯩ ꯃꯁꯤꯒꯤ ꯃꯅꯦꯝ ꯐꯠꯇꯕꯤ ꯃꯥꯟꯕꯁꯤꯅ ꯁꯣꯝꯗ ꯂꯥꯛꯏꯁꯤꯕꯨ ꯀꯔꯤ ꯂꯩꯔꯖꯥꯠꯅꯣ ꯉꯁꯤꯁꯨ ꯐꯤ ꯃꯌꯥꯝ ꯑꯃꯨꯛ ꯁꯨ ꯀꯥꯏꯗꯅ ꯍꯥꯏꯔꯛꯇꯣꯏꯖꯥꯠꯅꯣ ꯋꯥꯡꯂꯦꯟ ꯀꯔꯤꯁꯨ ꯍꯥꯏꯗ ꯇꯝꯐꯥꯒꯤ ꯃꯅꯥꯛꯇ ꯂꯩꯔꯤꯕ ꯁꯅꯥꯕꯨꯟ ꯑꯗꯨ ꯇꯥꯞ ꯂꯧꯗꯨꯅ ꯆꯠꯈꯤꯔꯝꯃꯤ ꯃꯤꯀꯨꯞ ꯈꯔꯒꯤ ꯇꯨꯡꯗ ꯋꯥꯡꯂꯦꯟ ꯁꯅꯥꯕꯨꯟ ꯑꯗꯨ ꯏꯁꯤꯡ ꯄꯤꯛ ꯊꯟꯅ ꯁꯣꯛꯂꯒ ꯄꯨꯔꯛꯇꯨꯅ ꯇꯝꯐꯥꯒꯤ ꯃꯅꯥꯛꯇ ꯊꯝꯂꯛꯂꯝꯃꯤ ꯇꯝꯐꯥ ꯁꯅꯥꯕꯨꯟ ꯑꯃꯗꯨꯗ ꯌꯥꯎꯔꯤꯕ ꯏꯁꯤꯡꯗꯣ ꯀꯣꯝꯄꯥꯛꯇꯨꯗ ꯍꯩꯖꯤꯜꯂꯧ ꯑꯩ ꯏꯁꯤꯡ ꯍꯣꯟꯕꯤꯔꯒꯦ ꯅꯪꯒꯤ ꯀꯣꯟ ꯐꯦꯡꯅꯕ ꯇꯝꯐꯥ ꯀꯔꯤꯁꯨ ꯍꯥꯏꯗ ꯁꯅꯥꯕꯨꯟ ꯑꯗꯨ ꯋꯥꯡꯂꯦꯟꯅ ꯄꯤꯔꯝꯃꯤ ꯑꯁꯨꯝꯅ ꯋꯥꯡꯂꯦꯟꯅ ꯇꯝꯐꯥꯅ ꯀꯣꯟ ꯐꯦꯡꯅꯕ ꯏꯁꯤꯡ ꯑꯗꯨ ꯍꯣꯟꯕꯤꯔꯝꯃꯤ ꯑꯁꯨꯝꯅ ꯃꯇꯝꯗꯤ ꯑꯁꯨꯝ ꯍꯧꯈꯤ ꯇꯝꯐꯥ ꯑꯃꯗꯤ ꯋꯥꯡꯂꯦꯟ ꯑꯅꯤꯗꯨ ꯀꯣꯏꯅꯗꯅ ꯀꯧꯅ ꯉꯥꯡꯅꯕ ꯍꯧꯔꯛꯂꯝꯃꯤ ꯑꯗꯨꯕꯨ ꯋꯥꯡꯂꯦꯟꯅꯗꯤ ꯇꯝꯐꯥꯕꯨ ꯂꯨꯅ ꯅꯨꯡꯁꯤꯖꯔꯝꯃꯤ ꯅꯣꯡꯃꯒꯤ ꯅꯨꯃꯤꯠꯅꯤ ꯋꯥꯡꯂꯦꯟ ꯇꯝꯐꯥꯕꯨ ꯂꯥꯛꯄ ꯉꯥꯏꯖꯔꯤ ꯇꯝꯐꯥꯗꯨ ꯀꯩꯗꯧꯔꯨꯕꯖꯥꯠꯅꯣ ꯍꯧꯖꯤꯛ ꯐꯥꯎꯕ ꯊꯕꯛ ꯁꯨꯕ ꯂꯥꯛꯇ꯭ꯔꯤꯁꯤꯕꯣ ꯑꯩꯅꯗꯤ ꯉꯁꯤꯒꯤ ꯅꯨꯃꯤꯠꯇ ꯑꯩꯒꯤ ꯊꯃꯣꯏꯒꯤ ꯋꯥꯔꯣꯜ ꯄꯨꯝꯕ ꯐꯣꯡꯗꯣꯛꯂꯒꯦ ꯍꯥꯏꯅ ꯉꯥꯏꯗꯨ ꯂꯩꯔꯒ ꯏꯃꯥꯒꯤ ꯕꯨꯡꯉꯣ ꯏꯃꯥꯒ ꯋꯥꯔꯤ ꯑꯝꯇ ꯁꯥꯁꯤ ꯂꯥꯎ ꯀꯩ ꯋꯥꯔꯤꯅꯣ ꯏꯃꯥ ꯀꯦꯊꯕꯤꯒꯤ ꯂꯨꯍꯣꯡꯕꯒꯤ ꯋꯥꯐꯝꯁꯦ ꯀꯝꯗꯧꯁꯤꯒꯦ ꯅꯄꯥꯅꯗꯤ ꯂꯨꯍꯣꯡꯕꯁꯤ ꯊꯨꯖꯤꯟꯕ ꯄꯥꯝꯃꯤ ꯑꯗꯨꯅ ꯃꯥꯡꯒꯣꯜ ꯀꯥꯔꯨꯔꯒꯦ ꯍꯥꯏꯔꯤꯕ ꯃꯁꯤꯃ ꯑꯩ ꯃꯗꯨ ꯉꯝꯃꯣꯏꯗ ꯑꯩꯒꯤ ꯄꯨꯟꯁꯤ ꯈꯣꯡꯂꯣꯏꯗꯤ ꯑꯩ ꯏꯁꯥꯅ ꯈꯣꯏꯗꯥꯖꯕ ꯑꯃ ꯊꯤꯖꯒꯦ ꯍꯥꯏ ꯃꯗꯨ ꯌꯥꯕ ꯅꯠꯇꯦ ꯀꯦꯊꯕꯤꯒꯤ ꯃꯄꯥꯒ ꯅꯪ ꯄꯥꯕꯒ ꯃꯆꯥ ꯊꯥꯅꯁꯤꯗꯅ ꯍꯥꯏꯅꯈꯤ ꯋꯥꯐꯝ ꯂꯩ ꯑꯗꯨꯅ ꯅꯪꯅ ꯌꯥꯕ ꯉꯝꯂꯣꯏ ꯍꯥꯏꯔꯒ ꯌꯥꯕ ꯅꯠꯇꯦꯀꯣ ꯅꯄꯥꯁꯦ ꯉꯥꯡꯊꯣꯛꯈꯤꯕ ꯋꯥ ꯉꯥꯛꯅ ꯆꯠꯄ ꯃꯤꯅꯤ ꯍꯥꯏꯕ ꯅꯪ ꯀꯥꯎꯗꯕ ꯐꯩ ꯏꯃꯥ ꯅꯆꯥꯕꯨ ꯋꯥꯔꯧꯕꯤꯒꯅꯨ ꯑꯩꯗꯤ ꯀꯦꯊꯕꯤꯒꯤ ꯂꯨꯍꯣꯡꯕꯒꯤ ꯋꯥꯐꯝꯗꯣ ꯉꯝꯂꯣꯏ ꯑꯩ ꯀꯌꯥ ꯍꯩꯅꯕ ꯑꯣꯏꯗꯦ ꯃꯗꯨꯒꯤ ꯅꯨꯄꯤꯗꯣ ꯍꯦꯔꯥ ꯑꯗꯨꯒꯤꯕꯨ ꯍꯌꯦꯡꯋꯥꯏ ꯂꯨꯍꯣꯡꯂꯕ ꯀꯥꯟꯗ ꯇꯞꯅ ꯃꯥꯏ ꯍꯩꯅꯖꯔꯛꯁꯅꯤ ꯑꯁꯤꯕꯨ ꯋꯥ ꯑꯣꯏꯅ ꯍꯦꯛ ꯇꯧꯏ ꯅꯄꯥꯗꯅꯦ ꯃꯥꯡꯒꯣꯜ ꯀꯥꯅꯅꯕ ꯋꯥ ꯍꯥꯏꯈ꯭ꯔꯒꯦꯀꯣ ꯋꯥꯊꯤ ꯇꯧꯅꯨꯀꯣ ꯏꯃꯥ ꯑꯩꯗꯤ ꯉꯝꯃꯣꯏ ꯍꯥꯏꯔꯨꯁꯤꯅꯤ ꯍꯌꯦꯡꯋꯥꯏ ꯃꯤꯒꯤ ꯃꯥꯡꯗ ꯆꯣꯞꯆꯁꯅꯤ ꯑꯁꯤ ꯍꯥꯏꯅ ꯋꯥꯡꯂꯦꯟ ꯊꯣꯡꯒꯥꯜꯂꯣꯝꯗ ꯊꯣꯛꯂꯛꯂꯝꯃꯤ ꯃꯣꯝꯕꯤꯗꯤ ꯂꯥꯎꯗꯨꯅ ꯂꯩꯍꯧꯏ ꯍꯥꯏ ꯉꯥꯏꯈꯣꯅꯦ ꯋꯥ ꯐꯖꯅ ꯉꯥꯡꯅꯈꯤꯁꯦ ꯀꯔꯤ ꯑꯉꯥꯡꯅꯣ ꯃꯁꯤꯕꯣ ꯁꯣꯝꯅ ꯑꯩꯈꯣꯏꯗꯤ ꯀꯦꯊꯕꯤꯗꯣ ꯏꯃꯧ ꯁꯣꯏꯗꯅ ꯑꯣꯏꯔꯗꯕꯅꯦꯗꯅ ꯍꯥꯏꯔꯨꯔꯀꯥꯟꯁꯤꯗ ꯁꯣꯝꯅ ꯋꯥꯡꯂꯦꯟ ꯑꯁꯨꯝ ꯂꯥꯛꯄꯅ ꯇꯝꯐꯥꯍꯣꯏꯒꯤ ꯊꯣꯡꯒꯥꯜ ꯌꯧꯔꯛꯂꯝꯃꯤ ꯑꯩꯕꯨ ꯃꯌꯨꯝꯗ ꯍꯦꯛꯇ ꯆꯪꯂꯨꯔꯁꯤꯔꯣ ꯀꯩꯗꯧꯕ ꯂꯥꯛꯂꯤꯅꯣ ꯍꯥꯏꯔꯛꯂꯒꯅ ꯀꯝꯗꯧꯕ ꯏꯔꯥ ꯊꯕꯛ ꯁꯨꯕ ꯂꯥꯛꯇ꯭ꯔꯤꯗꯤ ꯀꯩꯗꯧꯔꯦꯅ ꯍꯪꯕ ꯂꯥꯛꯏꯅ ꯈꯨꯝꯃ ꯂꯣꯏꯔꯦ ꯑꯁꯤ ꯈꯅ ꯋꯥꯡꯂꯦꯟ ꯇꯝꯐꯥꯒꯤ ꯃꯌꯨꯝꯗ ꯆꯪꯂꯛꯂꯝꯃꯤ ꯑꯗꯨꯕꯨ ꯑꯣꯟꯊꯣꯛꯄ ꯐꯤꯕꯝ ꯍꯥꯏꯕꯗꯨꯅꯤ ꯃꯥꯡꯒꯣꯜ ꯑꯗꯨꯗ ꯇꯝꯐꯥ ꯀꯤꯅ ꯃꯁꯥꯗꯨ ꯇꯥꯁꯤꯟꯗꯨꯅ ꯀꯞꯂꯒ ꯃꯕꯣꯛꯇ ꯀꯣꯜꯂꯒ ꯂꯩꯔꯝꯃꯤ ꯃꯅꯥꯛꯇꯅ ꯇꯝꯐꯥꯒꯤ ꯃꯈꯨꯔꯥ ꯑꯣꯏꯔꯤꯕ ꯁꯥꯖꯧꯗꯨ ꯌꯨ ꯇꯞ ꯇꯥꯃꯈꯩ ꯉꯥꯎꯔꯒ ꯑꯁꯨꯝꯅ ꯍꯥꯏꯔꯤ ꯁꯦꯜ ꯄꯤꯔꯣ ꯍꯥꯏꯕꯅꯤ ꯃꯁꯤ ꯉꯪꯁꯤ ꯃꯅꯥ ꯌꯥꯝ ꯀꯜꯂꯤ ꯑꯩꯅ ꯉꯁꯥꯏꯗꯒꯤ ꯁꯦꯜ ꯄꯤꯔꯣꯅ ꯍꯥꯏꯔꯤꯁꯤ ꯃꯉꯣꯟꯗ ꯅꯠꯇꯕꯗꯧꯅ ꯃꯁꯤ ꯏ ꯁꯨꯝ ꯀꯥꯔꯛꯀꯗꯕ ꯃꯁꯤ ꯃꯃꯥꯏꯁꯤ ꯊꯥꯖꯤꯜꯂꯒꯦꯗꯕꯁꯦ ꯍꯥꯏ ꯅꯄꯥ ꯊꯣꯔꯥꯏ ꯃꯆꯥ ꯅꯪꯒꯨꯝꯕꯅ ꯏꯁꯨꯕꯨ ꯐꯨꯕ ꯅꯠꯇꯦꯛꯂꯥ ꯍꯥ ꯃꯕꯣꯛ ꯑꯩ ꯂꯩꯔꯤꯉꯩ ꯏꯁꯨꯒꯤ ꯇꯨꯕꯨꯝ ꯅꯥꯝꯃ ꯁꯣꯛꯄ ꯌꯥꯔꯣꯏ ꯏꯃꯥ ꯁꯤꯅꯝ ꯅꯝꯕꯤ ꯅꯪꯅ ꯌꯥꯝ ꯅꯕꯨꯛ ꯐꯠꯇ꯭ꯔꯤꯁꯤ ꯀꯩꯒꯤꯅꯣ ꯍꯥ ꯑꯩꯒꯤ ꯑꯄꯥꯝꯕꯒꯤ ꯃꯥꯌꯣꯛꯇ ꯂꯦꯞꯂꯤꯕꯁꯤ ꯀꯔꯤꯒꯤꯅꯣ ꯃꯗꯨꯕꯨ ꯃꯃꯥ ꯑꯃ ꯑꯣꯏꯕꯒꯤ ꯂꯤꯆꯠ ꯅꯁꯨ ꯃꯤꯃꯥꯟꯅꯗꯕꯤ ꯂꯣꯟꯊꯣꯛꯇꯕꯤꯁꯤꯅ ꯁꯦꯜ ꯄꯤꯌꯨ ꯌꯥꯗ꯭ꯔꯤꯕꯁꯦ ꯏꯃꯥꯅ ꯈꯔ ꯅꯪꯅ ꯈꯨꯔꯥꯒꯤ ꯁꯦꯜ ꯄꯤꯈꯣ ꯍꯥꯏꯕ ꯌꯥꯗꯕ
ꯑꯩꯗꯤ ꯀꯩꯗꯧꯕꯒꯤ ꯍꯥꯏꯗꯣꯏꯕ ꯅꯊꯤꯕꯣꯡ ꯅꯌꯨꯗꯣ ꯊꯛꯅꯤꯡꯉꯥꯏ ꯁꯦꯜ ꯂꯩꯇ꯭ꯔꯒꯅ ꯏꯁꯨꯁꯤꯗ ꯁꯨꯝ ꯁꯦꯜ ꯄꯤꯌꯣꯗꯤ ꯀꯅꯥꯅ ꯌꯥꯗꯣꯏꯅꯣ 이수 레이사비시나 미기 민옥 웨이살락다 미기 미움다 미나이 오이바 쌀리시부 낭이 유탁실 삐나나브라네 헤이 시레이자 낭보 아이씨 마기 마쿠라 마빠금 마빠나 마사다기 시로부부 그이더위 하이버기 아도 오이라버디 낭수 마쿠라 모이버기 타우당도 라우로다나 낭아마 레이나 레이나 까리기 나사누피시부 미기 미움다 미나이 오이바 타리야 아도부 이네 탑 마는 스사부니 그이 하이 사자오 야래 낭냐 얌투나 삭크로 실드 피로 에이스 삭크르기 어톡번인데 사자오 낭샤 나사노 피시나 실 레이버 누미타디 아둠 하라하라 피리두니 실드 레이터버기 피더버니 마시다이시다 낭나 피더버 야로이 하이든 숨 ngarangarang nganglaga leisibu karigino haibani다 낭냐 낭 미능시 하이버도 마시 암다 야우데고 낭 아예두다 강비 실비 와르 oi tampa ai yu thak sel pirong ni yam thuna tampa se leite haiduna makut aduna ingit tawri piraroi nang phare phare adoradi nayum se hojik singjang na yan khai bu taridana asi haina sazo prabab satkiduna singjang ama puraklami aduga tampa gi yum madu yan khai gi tawi tampa makhura gi makhung adu konduna yum madu yan khai bigano haibagi matagum kapni melaisu masanupa gi makutu phaduna hai adum na tawnu niya mi phatta nangbo tanzada wanglen prabhu sangsilaktuna sajog butung lumdagi khangkaw kaw tharaklami oi sire asi haina uplaga tai sajog phukagotuna kana aingonda kawroi kana hatoke aini kaidoge habduna asonba kana leijadramida ngami matagum akana ringsa ngasidi nang phuthaba taridna asi haina wanglenna sajogbu mamai mamit khangdana thajin bauraklammi ayo ayo hey nai karigino migi mamai sida kinna pangtinda thilaidu hey nai hai bas ayo ngora brani nang mi naramni khangdro ha phajilo mado phajilo ya pattaba mi hatke ka hatokro isaura basumado tusiba phaudre tampa sangsilaktuna wanglina makura phuribadu khamdoklammi sajausu mathai tabu hinglabadi khanduna sienki oi ꯆꯦꯟꯈꯤ ꯅꯨꯡꯉꯥꯏꯈꯨꯅ ꯇꯝꯐꯥ ꯌꯥꯔꯦ ꯍꯥꯏꯕꯒꯨꯝ ꯋꯥꯡꯂꯦꯟꯕꯨ ꯊꯦꯝꯖꯤꯜꯂꯦ ꯃꯦꯂꯩ ꯋꯥꯡꯂꯦꯟꯗ ꯌꯦꯡꯗꯨꯅ ꯏꯕꯨꯡꯉꯣ ꯅꯪꯕꯨ ꯀꯅꯥꯅꯣ ꯑꯕꯣ ꯑꯩ ꯇꯝꯐꯥꯅ ꯊꯕꯛ ꯁꯨꯔꯤꯕ ꯌꯨꯝꯕꯨꯗꯨꯒꯤ ꯃꯆꯥꯅꯤ ꯑꯣ ꯏꯕꯨꯡꯉꯣ ꯁꯅꯥꯍꯜꯒꯤ ꯃꯆꯥ ꯑꯣꯏꯔꯦ ꯅꯪꯕꯨ ꯑꯩꯈꯣꯏꯗ ꯀꯩꯗꯧꯕ ꯂꯥꯛꯂꯤꯕꯅꯣ ꯀꯔꯤ ꯊꯕꯛ ꯂꯩꯒꯦ ꯏꯁꯨꯕꯣ ꯀꯩꯁꯨ ꯊꯣꯏꯗꯣꯛꯄ ꯊꯕꯛ ꯂꯩꯇꯦꯗꯕꯣ ꯇꯝꯐꯥꯅ ꯊꯕꯛ ꯁꯨꯕ ꯂꯥꯛꯇꯕꯗꯨꯗ ꯀꯩꯗꯧꯔꯒꯦ ꯍꯥꯏꯗꯅ ꯁꯨꯝ ꯍꯪꯕ ꯂꯥꯛꯄꯅꯤ ꯑꯣ ꯏꯁꯨ ꯅꯨꯄꯤꯅ ꯊꯕꯛ ꯁꯨꯕ ꯂꯥꯛꯇꯕꯒꯤ ꯀꯩꯗꯧꯔꯒꯦꯗꯅ ꯍꯪꯕ ꯂꯥꯛꯂꯤꯕ ꯌꯥꯏ ꯌꯥꯏ ꯅꯪꯒꯤꯁꯦ ꯀꯩꯅꯣꯝ ꯌꯥꯏ ꯇꯝꯐꯥ ꯃꯕꯣꯛꯇ ꯇꯨꯃꯤꯟ ꯂꯩꯌꯣ ꯍꯥꯏꯗꯨꯅ ꯏꯪꯒꯤꯠ ꯇꯧꯔꯤ ꯋꯥꯡꯂꯦꯟ ꯇꯝꯐꯥꯗ ꯑꯣꯟꯁꯤꯟꯗꯨꯅ ꯉꯁꯤ ꯊꯕꯛ ꯁꯨꯕ ꯂꯥꯛꯑꯔꯣꯏꯗ꯭ꯔꯣ ꯇꯝꯐꯥ ꯂꯥꯛꯂꯔꯣꯏ ꯍꯥꯏꯕꯒꯨꯝ ꯃꯉꯛ ꯑꯗꯨ ꯅꯣꯝꯃꯤ ꯐꯔꯦ ꯐꯔꯦ ꯑꯗꯨꯗꯤ ꯑꯩ ꯑꯃꯨꯛ ꯆꯠꯂꯒꯦ ꯑꯗꯣ ꯍꯌꯦꯡꯗꯤ ꯁꯣꯏꯗꯅ ꯊꯕꯛ ꯁꯨꯕ ꯂꯥꯛꯎꯀꯣ ꯑꯁꯤ ꯍꯥꯏꯅ ꯋꯥꯡꯂꯦꯟ ꯐꯨꯔꯤꯠ ꯈꯥꯎꯗꯒꯤ ꯁꯦꯜ ꯈꯔ ꯄꯨꯊꯣꯔꯛꯇꯨꯅ ꯑꯕꯣ ꯁꯤꯅ ꯑꯕꯣꯛꯀꯤ ꯀꯩꯅꯣꯝ ꯆꯥꯎ ꯅꯁꯨꯅ ꯁꯨꯝ ꯑꯕꯣꯛꯄꯨ ꯅꯨꯡꯁꯤꯗꯨꯅ ꯄꯤꯕꯅꯤ ꯌꯥꯔꯦ ꯌꯥꯔꯦ ꯀꯔꯤꯒꯤ ꯁꯦꯜꯅꯣ ꯑꯕꯣꯛ ꯂꯧꯔꯣꯏ ꯂꯧꯁꯤꯟꯕꯤꯌꯣꯕꯣ ꯑꯕꯣꯛꯅ ꯁꯦꯜꯁꯤ ꯂꯧꯗ꯭ꯔꯕꯗꯤ ꯅꯁꯨꯗꯤ ꯌꯥꯝ ꯅꯨꯡꯉꯥꯏꯔꯔꯣꯏ ꯐꯔꯦ ꯐꯔꯦ ꯑꯗꯨꯗꯤ ꯑꯕꯣꯛ ꯁꯦꯜꯁꯤ ꯂꯧꯔꯦꯀꯣ ꯑꯕꯣꯛ ꯑꯗꯨꯗꯤ ꯅꯁꯨ ꯑꯃꯨꯛ ꯆꯠꯂꯨꯈꯤꯒꯦ ꯍꯣꯏ ꯍꯣꯏ ꯍꯥꯏ ꯑꯕꯣꯛꯀꯤ ꯊꯣꯏꯕꯤꯌꯥ ꯅꯕꯨꯡꯁꯦ ꯊꯣꯡꯒꯥꯜ ꯐꯥꯎꯕ ꯊꯤꯟꯗꯣꯛꯄꯤꯔꯨꯁꯣ ꯑꯁꯨꯝꯅ ꯇꯝꯐꯥꯅ ꯋꯥꯡꯂꯦꯟꯕꯨ ꯊꯣꯡꯒꯥꯜ ꯐꯥꯎꯕ ꯊꯤꯟꯗꯣꯔꯛꯂꯝꯃꯤ ꯋꯥꯡꯂꯦꯟ ꯇꯝꯐꯥꯗ ꯌꯦꯡꯗꯨꯅ ꯇꯝꯐꯥ ꯑꯩ ꯀꯩꯅꯣꯝꯇ ꯍꯥꯏꯒꯦ ꯇꯝꯐꯥ ꯀꯔꯤꯅꯣ ꯍꯥꯏꯕꯒꯤ ꯃꯇꯥꯒꯨꯝ ꯃꯈꯨꯠ ꯑꯗꯨꯅ ꯏꯪꯒꯤꯠ ꯇꯧꯔꯤ ꯑꯇꯩ ꯀꯩꯁꯨ ꯅꯠꯇꯦꯗ ꯑꯩꯅ ꯅꯪꯕꯨ ꯊꯃꯣꯏ ꯁꯦꯡꯅ ꯅꯨꯡꯁꯤ ꯍꯥꯏꯒꯦ ꯇꯧꯕꯅꯤ ꯋꯥꯡꯂꯦꯟꯒꯤ ꯋꯥꯗꯨꯗ ꯇꯝꯐꯥ ꯉꯛꯅ ꯌꯦꯡꯗꯨꯅ ꯂꯩ ꯇꯝꯐꯥ ꯄꯨꯟꯁꯤꯗ ꯑꯩ ꯅꯨꯡꯁꯤꯕ ꯀꯔꯤꯅꯣ ꯃꯁꯛ ꯈꯪꯂꯛꯇ꯭ꯔꯤ ꯑꯗꯨꯕꯨ ꯅꯪꯒ ꯂꯣꯏꯅꯔꯨꯕ ꯇꯤꯟꯅꯔꯨꯕꯗꯒꯤ ꯑꯩ ꯅꯨꯡꯁꯤꯕ ꯍꯥꯏꯕꯗꯨ ꯀꯔꯤꯅꯣ ꯃꯌꯦꯛ ꯁꯦꯡꯅ ꯈꯪꯂꯦ ꯑꯩꯗꯤ ꯊꯣꯠ ꯃꯦꯡꯕ ꯋꯥꯍꯩ ꯁꯤꯖꯤꯟꯅꯗꯨꯅ ꯅꯪꯕꯨ ꯁꯨꯝꯍꯠꯄꯁꯨ ꯍꯩꯇꯦ ꯑꯩꯒꯤ ꯍꯥꯏꯕꯕꯨ ꯊꯃꯣꯏꯗ ꯂꯩꯔꯤꯕ ꯅꯪꯕꯨ ꯅꯨꯡꯁꯤꯕꯒꯤ ꯋꯥꯍꯩꯁꯤꯡꯁꯦ ꯐꯣꯡꯗꯣꯛꯆꯕ ꯈꯛꯇꯅꯤ ꯇꯝꯐꯥ ꯅꯪꯅ ꯑꯩꯒꯤ ꯅꯨꯡꯁꯤꯕꯕꯨ ꯏꯀꯥꯏ ꯈꯨꯝꯅꯕꯤꯌꯨ ꯇꯝꯐꯥ ꯇꯨꯃꯤꯟꯅ ꯋꯥ ꯉꯥꯡꯗ ꯂꯣꯟꯊꯗꯨꯅ ꯂꯩ ꯇꯝꯐꯥ ꯀꯔꯤꯒꯤꯅ ꯇꯨꯃꯤꯟ ꯂꯩꯔꯤꯕ ꯑꯩ ꯅꯪꯒꯤ ꯄꯥꯎꯈꯨꯝ ꯄꯥꯝꯃꯤ ꯏꯐꯝꯗ ꯅꯪꯒꯤ ꯅꯨꯡꯁꯤꯕꯗꯨ ꯄꯤꯔꯣ ꯑꯩ ꯅꯪꯕꯨ ꯊꯃꯣꯏ ꯁꯦꯡꯅ ꯅꯨꯡꯁꯤꯌꯦ ꯇꯝꯐꯥ ꯇꯝꯐꯥ ꯃꯥꯁꯨ ꯏꯟꯈꯠꯂꯛꯄ ꯃꯇꯝ ꯑꯣꯏꯕꯅ ꯑꯄꯥꯝ ꯅꯨꯡꯁꯤ ꯈꯪꯂꯤꯕꯅꯤ ꯃꯥꯅꯁꯨ ꯋꯥꯡꯂꯦꯟꯕꯨ ꯂꯣꯟꯅ ꯅꯨꯡꯁꯤꯖꯕꯅꯤ
ꯃꯍꯥꯛꯅ ꯅꯨꯡꯁꯤꯖꯔꯤꯕ ꯃꯤꯁꯛꯅ ꯃꯥꯕꯨ ꯅꯨꯡꯁꯤ ꯍꯥꯏꯅ ꯍꯥꯏꯔꯛꯂꯕꯗ ꯇꯝꯐꯥ ꯇꯨꯡꯗ ꯀꯔꯤ ꯑꯣꯏꯔꯛꯀꯅꯤ ꯍꯥꯏꯕ ꯈꯟꯊꯗ ꯋꯥꯡꯂꯦꯟꯒꯤ ꯅꯨꯡꯁꯤꯕꯗꯨꯕꯨ ꯌꯥꯔꯝꯃꯤ꯫ ꯑꯁꯨꯝꯅ ꯅꯨꯃꯤꯠ ꯑꯁꯤꯗꯒꯤ ꯃꯈꯣꯏ ꯑꯅꯤ ꯅꯨꯡꯁꯤꯅꯔꯝꯃꯤ꯫ ꯃꯇꯝꯗꯤ ꯑꯁꯨꯝ ꯍꯧꯈꯤ꯫ ꯅꯣꯡꯃꯒꯤ ꯅꯨꯃꯤꯠꯅꯤ꯫ ꯇꯝꯐꯥ ꯋꯥꯡꯂꯦꯟ ꯍꯣꯏꯒꯤ ꯃꯌꯨꯝꯗ ꯐꯧ ꯁꯨꯗꯨꯅ ꯂꯩꯔꯤꯉꯩ ꯋꯥꯡꯂꯦꯟꯅ "ꯇꯝꯐꯥ, ꯉꯁꯥꯏꯗꯒꯤ ꯅꯪꯅ ꯐꯧ ꯁꯨꯔꯤꯗꯣ ꯋꯥꯔꯝꯃꯅꯤ, ꯑꯩ ꯑꯃꯨꯛ ꯁꯨꯕꯤꯒꯦꯁꯤ"꯫ ꯇꯝꯐꯥ ꯌꯥꯔꯅꯤ ꯍꯥꯏꯕꯒꯤ ꯃꯇꯧ ꯎꯠꯇꯨꯅ ꯃꯈꯥ ꯇꯥꯅ ꯐꯧ ꯑꯗꯨ ꯁꯨꯔꯤ꯫ ꯋꯥꯡꯂꯦꯟ ꯇꯝꯐꯥꯒꯤ ꯃꯈꯨꯠꯇꯒꯤ ꯁꯨꯛ ꯑꯗꯨ ꯂꯧꯗꯨꯅ "ꯌꯥꯔꯦ, ꯄꯣꯊꯥꯖꯔꯣ, ꯑꯩ ꯅꯪꯅ ꯋꯥꯅ ꯊꯕꯛ ꯁꯨꯕꯗꯣ ꯌꯦꯡꯕ ꯉꯝꯗ꯭ꯔꯤ, ꯅꯃꯥꯏꯒꯗꯨ ꯋꯥ ꯉꯥꯛꯇ ꯉꯥꯏꯔꯤ"꯫ ꯑꯁꯤ ꯍꯥꯏꯅ ꯃꯈꯨꯠ ꯑꯗꯨꯅ ꯇꯝꯐꯥꯒꯤ ꯃꯃꯥꯏꯗ ꯀꯥꯔꯤꯕ ꯍꯨꯃꯥꯡ ꯃꯔꯤꯛꯁꯤꯡ ꯑꯗꯨ ꯇꯩꯊꯣꯛꯄꯤꯔꯤ꯫ ꯇꯝꯐꯥ ꯃꯤꯅ ꯎꯈꯤꯅꯤ ꯍꯥꯏꯅ ꯄꯥꯈꯠꯄꯒꯤ ꯃꯇꯧ ꯎꯠꯇꯨꯅ ꯋꯥꯡꯂꯦꯟꯒꯤ ꯃꯈꯨꯠ ꯑꯗꯨ ꯏꯟꯊꯣꯛꯏ꯫ ꯋꯥꯡꯂꯦꯟ ꯃꯣꯃꯣ ꯅꯣꯛꯇꯨꯅ ꯇꯝꯐꯥꯗ ꯌꯦꯡꯗꯨꯅ ꯐꯧ ꯑꯗꯨ ꯁꯨꯕ ꯍꯧꯏ꯫ ꯃꯆꯥꯅꯨꯄꯥ ꯑꯃꯗꯤ ꯇꯝꯐꯥꯒꯤ ꯃꯇꯧ ꯑꯗꯨ ꯉꯁꯥꯏꯗꯒꯤ ꯊꯣꯡꯅꯥꯎꯗ ꯌꯦꯡꯂꯝꯕ ꯃꯣꯝꯕꯤ ꯃꯆꯥꯅꯨꯄꯥꯅ ꯇꯝꯐꯥꯒꯤ ꯃꯥꯏꯊꯣꯡꯗꯒꯤ ꯍꯨꯃꯥꯡ ꯇꯩꯊꯣꯛꯄꯗꯨ ꯎꯕꯗ ꯄꯤꯁꯨꯝ ꯁꯨꯛꯂꯞ ꯇꯧꯈꯤ꯫ ꯃꯣꯝꯕꯤ ꯃꯈꯥ ꯇꯥꯅ ꯃꯈꯣꯏꯅꯤꯒꯤ ꯃꯇꯧ ꯌꯦꯡꯂꯤ꯫ ꯑꯁꯨꯝꯅ ꯅꯣꯡꯃꯒꯤ ꯅꯨꯃꯤꯠꯅꯤ꯫ ꯇꯝꯐꯥꯅ ꯆꯥꯛ ꯊꯣꯡꯂꯤꯉꯩ ꯋꯥꯡꯂꯦꯟ ꯆꯥꯛꯈꯨꯝꯗ ꯆꯪꯂꯛꯇꯨꯅ ꯏꯟꯁꯥꯡ ꯁꯦꯝꯕ ꯌꯥꯎꯕꯤꯔꯝꯃꯤ꯫ "ꯉꯁꯤꯗꯤ ꯄꯥꯕꯒ ꯃꯨꯖꯥꯎꯒꯁꯨ ꯊꯕꯛ ꯆꯠꯈ꯭ꯔꯦ꯫ ꯆꯥꯛꯁꯤꯗꯤ ꯑꯩꯈꯣꯏ ꯏꯃꯥꯒ ꯅꯪꯒ ꯑꯩꯒ ꯑꯩꯈꯣꯏ ꯑꯃꯇ ꯉꯥꯏꯔꯦꯅꯦ"꯫ ꯇꯝꯐꯥ ꯃꯥꯗꯤ ꯆꯥꯔꯣꯏ, ꯃꯌꯨꯝꯗꯒꯤ ꯆꯥꯔꯛꯂꯦ ꯍꯥꯏꯅ ꯃꯈꯨꯠ ꯑꯗꯨꯅ ꯏꯪꯒꯤꯠ ꯇꯧꯗꯨꯅ ꯐꯣꯡꯗꯣꯛꯂꯤ꯫ "ꯌꯨꯝꯗ ꯆꯥꯔꯛꯂꯁꯨ ꯀꯩꯗꯧꯒꯦ, ꯁꯤꯗ ꯈꯔ ꯆꯥꯎ꯫ ꯉꯁꯤꯗꯤ ꯑꯩꯅ ꯏꯟꯁꯥꯡ ꯊꯣꯡꯗꯣꯏꯅꯤ, ꯑꯗꯨꯒ ꯅꯪꯕꯨ ꯄꯤꯖꯗꯣꯏꯅꯤ꯫ ꯇꯝꯐꯥ, ꯍꯌꯦꯡꯋꯥꯏ ꯑꯩꯈꯣꯏꯅꯤꯅ ꯂꯨꯍꯣꯡꯂꯕ ꯀꯥꯟꯗ ꯑꯩ ꯅꯪꯕꯨ ꯏꯃꯨꯡꯒꯤ ꯊꯕꯛ ꯑꯃꯇ ꯌꯥꯎꯍꯜꯂꯣꯏ, ꯅꯪꯕꯨ ꯅꯨꯡꯉꯥꯏꯅ ꯊꯝꯕꯤꯅꯤ꯫ ꯑꯩꯗꯤ ꯑꯩꯈꯣꯏꯅꯤꯒꯤ ꯃꯔꯤꯁꯦ ꯑꯩꯒꯤ ꯏꯃꯥꯒ ꯄꯥꯕꯗ ꯍꯥꯏꯔꯒꯦ ꯈꯜꯂꯤ, ꯅꯪꯕꯨ ꯀꯨꯏꯅ ꯁꯨꯝꯅ ꯋꯥꯅ ꯊꯝꯕ ꯄꯥꯝꯗ꯭ꯔꯤ"꯫ ꯇꯝꯐꯥ ꯃꯈꯨꯠ ꯑꯗꯨꯅ ꯏꯪꯒꯤꯠ ꯇꯧꯗꯨꯅ ꯋꯥꯡꯂꯦꯟꯒꯤ ꯃꯃꯥ ꯃꯄꯥꯅ ꯃꯥꯕꯨ ꯌꯨꯝ ꯑꯁꯤꯒꯤ ꯃꯧ ꯑꯣꯏꯅ ꯂꯧꯁꯤꯟꯕꯤꯒꯗ꯭ꯔꯥ ꯍꯥꯏꯅ ꯐꯣꯡꯗꯣꯛꯂꯤ꯫ "ꯀꯩꯗꯧꯕꯒꯤ ꯂꯧꯁꯤꯜꯂꯣꯏꯗꯣꯏꯅꯣ? ꯑꯩꯒꯤ ꯏꯃꯥ ꯄꯥꯕꯅ ꯃꯆꯥ ꯑꯩꯅ ꯄꯥꯝꯅ ꯈꯟꯖꯔꯤꯕꯤ ꯄꯨꯟꯁꯤ ꯈꯣꯡꯂꯣꯏ ꯅꯪꯕꯨ ꯃꯃꯧ ꯑꯣꯏꯅ ꯍꯔꯥꯎ ꯍꯔꯥꯎ ꯂꯧꯁꯤꯟꯕꯤꯅꯤ꯫ ꯇꯝꯐꯥ, ꯅꯪ ꯑꯩꯒꯤ ꯅꯨꯡꯁꯤꯕ ꯊꯨꯡꯌꯧꯗꯧꯕ ꯀꯨꯏꯗ꯭ꯔꯕꯅꯤ"꯫ ꯇꯝꯐꯥ ꯃꯣꯃꯣꯟ ꯅꯣꯛꯅ ꯋꯥꯡꯂꯦꯟꯗ ꯌꯦꯡꯖꯩ꯫ ꯋꯥꯡꯂꯦꯟꯁꯨ ꯇꯝꯐꯥꯒꯤ ꯃꯇꯧ ꯑꯗꯨꯕꯨ ꯅꯨꯡꯁꯤꯅ ꯌꯦꯡꯖꯔꯤ꯫ ꯇꯥꯟꯖꯥꯗꯨꯗ ꯃꯣꯝꯕꯤ ꯑꯗꯨ ꯆꯥꯛꯈꯨꯝꯗ ꯆꯪꯂꯛꯂꯝꯃꯤ꯫ ꯄꯥꯈꯪ ꯂꯩꯁꯥ ꯑꯅꯤꯗꯨ ꯈꯪꯄ꯭ꯔꯦꯛ ꯈꯪꯅ ꯃꯥꯒꯤ ꯊꯣꯛꯄ ꯇꯧꯔꯒ ꯂꯩ꯫ ꯃꯣꯝꯕꯤ ꯆꯤꯡꯅꯔꯞ ꯇꯧꯅ "ꯏꯃꯥꯒꯤ ꯋꯥꯡꯂꯦꯟ, ꯅꯪꯗꯤ ꯆꯥꯛꯈꯨꯝꯁꯤꯗ ꯀꯩꯗꯧꯔꯤꯕ"? ꯁꯨꯝ ꯏꯟꯁꯥꯡ ꯁꯦꯝꯂꯝꯕꯅꯤ ꯏꯃꯥ"꯫ "ꯅꯪꯉꯣꯟꯗ ꯀꯅꯥꯅ ꯏꯟꯁꯥꯡ ꯁꯦꯝꯃꯨ ꯍꯥꯏꯒꯦ? ꯆꯠ, ꯊꯣꯛꯈ꯭ꯔꯣ"꯫ "ꯍꯣꯏ ꯏꯃꯥ"꯫ ꯑꯁꯤ ꯍꯥꯏꯅ ꯊꯣꯛꯈꯤ ꯃꯣꯝꯕꯤ ꯆꯥꯛ ꯊꯣꯡꯗꯨꯅ ꯂꯩꯔꯤꯕ ꯇꯝꯐꯥꯗ ꯍꯥꯏꯐꯦꯠ ꯌꯦꯡꯗꯨꯅ "ꯃꯇꯨꯡ ꯃꯅꯥꯎꯗꯤꯅꯦ ꯅꯕꯨꯡꯗ ꯊꯕꯛ ꯇꯧꯍꯟꯒꯅꯨ. ꯅꯪꯕꯨ ꯑꯩꯈꯣꯏꯅ ꯁꯦꯜ ꯄꯤꯗꯨꯅ ꯊꯝꯂꯤꯕꯁꯦ ꯏꯃꯨꯡꯒꯤ ꯊꯕꯛ ꯄꯨꯝꯕ ꯅꯪꯅ ꯇꯧꯅꯕꯅꯤ ꯍꯥꯏꯕꯁꯦ ꯀꯥꯎꯗꯕ ꯐꯩ"꯫ ꯑꯁꯨꯝꯅ ꯅꯨꯃꯤꯠ ꯑꯁꯤꯒꯤ ꯅꯨꯃꯤꯗꯥꯡꯅꯤ꯫ ꯃꯣꯝꯕꯤ ꯑꯃꯗꯤ ꯁꯅꯥꯍꯜ ꯃꯥꯡꯒꯣꯜ ꯑꯗꯨꯗ ꯐꯝꯗꯨꯅ ꯍꯪꯆꯤꯠ ꯂꯥꯡꯗꯨꯅ ꯂꯩꯔꯤꯉꯩ ꯋꯥꯡꯂꯦꯟ ꯃꯃꯥ ꯃꯄꯥꯒꯤ ꯃꯅꯥꯛꯇ ꯃꯄꯥꯟꯗ ꯊꯣꯛꯂꯛꯇꯨꯅ "ꯏꯃꯥ, ꯕꯥꯕꯥ, ꯅꯆꯥ ꯀꯩꯅꯣꯝꯇ ꯍꯥꯏꯖꯒꯦ"꯫ "ꯀꯔꯤ ꯋꯥꯅꯣ ꯏꯆꯥꯅ ꯍꯥꯏꯅꯤꯡꯂꯤꯕꯗꯣ ꯍꯥꯏꯌꯨꯅꯦ"꯫ ꯋꯥꯡꯂꯦꯟ ꯏꯀꯥꯏꯔꯞ ꯇꯧꯅ "ꯏꯃꯥ, ꯕꯥꯕꯥ, ꯑꯩꯒꯤ ꯊꯋꯥꯏꯅ ꯈꯣꯏꯗꯥꯖꯕꯤ ꯀꯅꯥ ꯑꯃ ꯂꯩ꯫ ꯃꯍꯥꯛꯄꯨ ꯑꯩꯅ ꯏꯃꯥ ꯄꯥꯕꯒꯤ ꯅꯃꯧ ꯑꯣꯏꯅ ꯂꯧꯁꯤꯜꯂꯒꯦ ꯈꯜꯂꯤ꯫ ꯃꯍꯥꯛꯄꯨ ꯅꯆꯥ ꯑꯩꯅ ꯌꯥꯝ ꯅꯨꯡꯁꯤꯖꯔꯨꯔꯦ"꯫ ꯋꯥꯡꯂꯦꯟꯒꯤ ꯋꯥ ꯑꯗꯨꯗ ꯁꯅꯥꯍꯜ ꯑꯃꯗꯤ ꯃꯣꯝꯕꯤ ꯉꯛꯅ ꯌꯦꯡꯅꯩ꯫ ꯃꯣꯝꯕꯤ ꯇꯞꯅ ꯃꯆꯥꯗ ꯑꯁꯨꯝꯅ ꯍꯥꯏꯔꯛꯂꯝꯃꯤ꯫ "ꯅꯨꯄꯤ ꯃꯆꯥꯗꯨꯗꯤ ꯀꯅꯥ? ꯑꯇꯩ ꯀꯅꯥꯁꯨ ꯅꯠꯇꯦ ꯏꯃꯥ, ꯇꯝꯐꯥꯅꯤ꯫ ꯏꯃꯥ ꯄꯥꯕꯅ ꯑꯩꯒꯤ ꯅꯤꯡꯕꯁꯦ ꯑꯃꯨꯛꯇ ꯊꯨꯡꯍꯟꯕꯤꯌꯨ꯫ ꯂꯥꯏꯕꯛ ꯊꯤꯔꯤꯕ ꯏꯃꯥꯕꯨ ꯅꯆꯥꯅ ꯌꯥꯝ ꯅꯨꯡꯁꯤꯖꯔꯨꯔꯦ"꯫ ꯃꯣꯝꯕꯤ ꯃꯆꯥꯒꯤ ꯋꯥ ꯑꯗꯨꯗ ꯁꯥꯎꯅ "ꯀꯩꯅꯣ ꯅꯪꯅ ꯍꯥꯏꯔꯤꯕꯗꯣ? ꯁꯣꯝꯗꯅ ꯅꯪ ꯄꯥꯕꯅ ꯅꯪꯒ ꯀꯦꯊꯕꯤꯒ ꯂꯨꯍꯣꯡꯕꯒꯤ ꯋꯥ ꯍꯧꯗꯣꯛꯂꯤ, ꯑꯗꯨꯒ ꯅꯪꯅ ꯑꯇꯣꯞꯄ ꯀꯅꯥ ꯑꯃ ꯄꯥꯝꯃꯤꯗꯤ ꯀꯩ? ꯍꯥ? ꯅꯄꯥ ꯑꯁꯤꯕꯨ ꯃꯤꯒꯤ ꯃꯃꯥꯡꯗ ꯉꯥꯡꯊꯣꯛꯈꯤ ꯋꯥ ꯉꯥꯛꯇꯕ ꯃꯤꯅꯤ ꯍꯥꯏꯗꯅ ꯏꯀꯥꯏꯕ ꯅꯪꯍꯟꯒꯦ ꯍꯥꯏꯔꯤꯕ꯭ꯔꯣ"? "ꯕꯥꯕꯥ, ꯏꯃꯥ, ꯅꯆꯥꯕꯨ ꯋꯥꯔꯧꯕꯤꯒꯅꯨ꯫ ꯅꯆꯥꯗꯤ ꯇꯝꯐꯥ ꯅꯠꯇꯅ ꯂꯝꯂꯥꯟꯕꯤ ꯀꯅꯥꯝꯇꯒ ꯂꯨꯍꯣꯡꯕ ꯉꯝꯂꯣꯏ꯫ ꯑꯗꯨꯒꯤꯁꯨ ꯃꯊꯛꯇ ꯑꯩꯗꯤ ꯍꯥꯟꯅꯅ ꯀꯦꯊꯕꯤꯕꯨ ꯀꯌꯥ ꯍꯩꯅꯗꯦ, ꯃꯥꯒ ꯂꯨꯍꯣꯡꯕ ꯉꯝꯂꯣꯏ ꯍꯥꯏꯅ ꯍꯥꯏꯖꯈꯤꯕꯗꯨꯅꯤ"꯫ ꯂꯧꯁꯤꯡ ꯂꯩꯕ ꯁꯅꯥꯍꯜꯅ ꯃꯥꯒꯤ ꯅꯨꯄꯤꯕꯨ ꯇꯨꯃꯤꯟ ꯂꯩꯌꯨ ꯍꯥꯏꯅ ꯏꯪꯒꯤꯠ ꯇꯧꯗꯨꯅ ꯃꯆꯥꯗ ꯁꯨꯝꯅ ꯍꯥꯏꯔꯛꯂꯝꯃꯤ꯫ "ꯐꯔꯁꯤ, ꯏꯆꯥꯒꯤ ꯑꯄꯥꯝꯕꯗꯣ ꯃꯗꯨ ꯑꯣꯏꯅ ꯇꯧꯔꯁꯤ꯫ ꯑꯩꯈꯣꯏꯒꯤꯗꯤ ꯏꯆꯥꯅ ꯑꯄꯥꯝꯕꯗꯣ ꯃꯗꯨ ꯇꯧꯔꯒ ꯂꯣꯏꯔꯦ꯫ ꯏꯆꯥꯅ ꯄꯥꯝꯖꯕ ꯀꯅꯥ ꯑꯃ ꯌꯨꯝꯁꯤꯗ ꯄꯨꯁꯤꯜꯂꯛꯄꯗ ꯏꯄꯥꯅ ꯀꯔꯤꯁꯨ ꯍꯥꯏꯔꯣꯏ, ꯑꯣꯏꯅ ꯑꯗꯨꯝ ꯍꯔꯥꯎ ꯍꯔꯥꯎ ꯂꯧꯁꯤꯟꯒꯅꯤ"꯫ "ꯑꯁꯦꯡꯕ ꯄꯥꯕ"? "ꯑꯁꯦꯡꯕ. ꯑꯩ ꯌꯥꯝ ꯍꯔꯥꯎꯏ ꯄꯥꯕ, ꯑꯩ ꯉꯁꯤꯗꯤ ꯌꯥꯝ ꯍꯔꯥꯎꯏ"꯫ ꯑꯁꯤ ꯍꯥꯏꯅ ꯋꯥꯡꯂꯦꯟ ꯍꯔꯥꯎꯅ ꯃꯥꯒꯤ ꯀꯥꯗ ꯆꯪꯈꯤ꯫ ꯃꯥꯅ ꯆꯪꯈ꯭ꯔꯕꯗ ꯃꯣꯝꯕꯤ ꯃꯄꯨꯔꯣꯏꯕꯗ ꯑꯁꯨꯝꯅ ꯍꯥꯏ꯫ ꯃꯣꯏ ꯃꯄꯥꯕꯨ ꯉꯥꯎꯔꯕ꯭ꯔꯣ? ꯀꯔꯝꯅ ꯄꯤꯗꯠ ꯄꯥꯗꯠꯄꯤ, ꯄꯨ ꯄꯥꯡ ꯁꯨꯗꯕꯤ, ꯂꯥꯏꯔꯟ ꯁꯨꯗꯠꯅꯕꯤ ꯃꯍꯥꯛ ꯑꯗꯨꯅ ꯌꯨꯝ ꯑꯁꯤꯒꯤ ꯃꯧ ꯑꯣꯏꯅꯤ? ꯑꯩꯗꯤ ꯃꯥꯕꯨ ꯏꯃꯧ ꯑꯣꯏꯕ ꯉꯝꯂꯣꯏ꯫ ꯃꯥꯒꯨꯝꯕ ꯃꯤꯅꯥꯏ ꯅꯨꯄꯤ ꯂꯣꯟꯊꯣꯛꯇꯕꯤꯗꯤ ꯌꯨꯝ ꯑꯁꯤꯒꯤ ꯃꯤꯅꯥꯏ ꯑꯣꯏꯅ ꯊꯝꯕꯒꯤ ꯋꯥꯅꯤ, ꯏꯃꯧ ꯑꯣꯏꯅ ꯊꯝꯕꯗꯤ ꯁꯨꯛꯉꯝ ꯉꯝꯂꯣꯏ ꯑꯩ"꯫ "ꯍꯩ ꯃꯃꯥ, ꯅꯪꯁꯤ ꯄꯪꯉꯤꯗꯀꯣ꯫ ꯑꯩꯁꯤ ꯁꯅꯥꯍꯜꯅꯤꯅꯦ ꯁꯅꯥꯍꯜ,
isam sama mi na tini senjau pai mi ne kai khum na riba misak ai gi mobu lai su dat nabi mi ma na da bi amana hekta tarai ni mo ga tro ai gi se na sa nu pa gi mangda afaba sai mama ai ne taropadi kari tau tu no mai pa lai ra bi mi nai na bi ma na maram moi ga isa nu pa ma pa ai pa ma do ya da bani aduna ma bo ina ngasi gi malem sidagi mangkhan ki do aduga isa nu pa wanglen puna ai gi tau gi masa nu pi ke tha bi ge lu hom gi do ri bani thik ne ba ma na thak wang ba pam na badi ma pun si do khangu thak ta loi ba ta re adu bai ko yani na sa nu pa gi mang di ma gi pam ki mayuk ta lai ru da bani ma na hai ba do hoi hoi hai na doi ni ya ga da bani ko aduga mana mani nai da na nu pi masa do loi sin krasi hoi moi ma pa ai khoi na tam pha bu loi sin badi kai su lai ba wa na ti ma gi ni hai ba da mabok asoi mi du na ta na kana su lai ti aduna pi lawa ma ma loi sin badi kari su lai ba thabak na ti ai khoi di isa gi pun si mang ba ya roi lon thok ta bi lai ra su dat na bi ma ma na ai khoi gi isa tan badi ya da badi na ma ba ha to krasi thabak asi athu ba da pang thok na ba isi lag lagi na sa nu pa khangan da na lu na nu bi ba sa do loi sin krasi hoi moi ma pa he mi nai ni bi lai ra su dat na bi ma gu mi na yum ma si gi mo gi hai na mang mang za ba ka su sa na arian ba da mang phau na ba phang dan si ra ni do asum na numit asi su hau ki ra mi wanglen ma di ma ga tam pha gi mari bu mamam pan harau harau yarak pasida wakal yam na ngai zaram mi tam pha su ha na gum na dumak wanglen hoida thabak su ba laklam mi mombi amadi sanahal na tam pha bu nung si ba sa du na wanglen gi mamang da ta tawram mi adubu mabuk phattaba mi bu lai re haina han thaba mi yeng de yeng mombi amadi sanahal tam pha bu hat na ba lo na wa ta na ba loiram mi asum na nong magi numit ni asigi numit asida tam pha bu loisin ki na ba haina sanahal na mi nek na silam mi numit asigi numidang wairam tam pha wanglen ni mayum dagi thabak su ba loira duna mayum da halagi haina thoklaklam mi adubu wanglen na sidi masada karino haifam khangdaba awabu ma phauraklam mi tam pha faza na yum da luko aise nang bu thinbi bidi yabani adubu imana pakhola ma haidana pharak tare nasidi sase karino haifam khangdana awabam phawi nang jeksin yum da luko tam pha so hoi ma kari su tawoi pakhat kanu haibagi matau utuna wanglenda momon noklam duna satki karino ngasi aigi sasida asuk charang naba pukning wakal leita da bu phawisiba pham dagi tam phase lamna satki da bugum karino phawrak de bisiba somna tam pha asum lakpana mi khara tak lambi duda madum chatlingai mabu tumlum dagi nupa khrana mamai aduda piyamana kupsi lagduna pharaga pu khirami somda wanglen su mama ki manakta sanglakpada mama ga mapaga na sanari bu wari du tarami moi mapa tampha do hankre moi mapa na nekpa mi sik do tampha bu mangzau na ngai du leikhra natro leikhra bani ina mabu singa gi mi sana da lambi du da hatuk laga mafam khangda manghan troi da haikhra bani ngasi da gi di wai ko thok na samni da isa gi punsi da ye lambi mi nai na bi do toi sing khrani khan bada wakal sia ngai re sidagi di isa nu pa ga ke thabi ge luhong ba yarani yarani matam khara budi na sa nu pa ge wa bada saruk ya bisi aduga tapne ingna ke thabi ge luhong na bisinsi asi haina on thorak pada na sa nu pa na pirui na mi yengna mama ga ma pa ga de yeng do leiram bada u bada sanahala madi mombi swai lawi ima gi wanglen o na han kai ma pa bana na sai phamda asuk song nam thak ama tawram na ba karigumba tampha na phatanung na thoklabadi ina kaidor ke ko asi hairam laga wanglan panthaba tawda tampha ge khongbu li bhaurak lammi mapa na ngasai mama ga wari sabada pankiba singya gi lambi dom da laklammi adubu kana su leiramte wanglen angawbugum tampha bu kauri tampha nang kai leki tampha ei lai tampha nang kai leki tanza duda asong marak aduda miyamna tapna na hebagi khonjil taraklammi wanglen tariba khonjil adomda tapna sanglaklammi uri tamphana ikeng lakta wana saina khangduna tadun leiribadu wanglen chensilakduna tampha bu kon khatli tampha karino nangna tawrang dibisibo se ei lai nang kashi tawrui amai bagim lakta sasi tampha wanglen gi makut adu phaduna
ꯇꯞꯅ ꯋꯥꯡꯂꯦꯟꯒꯤ ꯃꯃꯥꯏꯗ ꯅꯥꯜꯂꯛꯂꯝꯃꯤ꯫ ꯏꯆꯦ, ꯑꯃꯥꯏꯕꯒꯤ ꯃꯅꯥꯛ ꯇꯥꯅ ꯆꯠꯁꯤ꯫ ꯅꯪꯉꯣꯟꯗ ꯑꯁꯨꯝꯅ ꯇꯧꯔꯝꯂꯤ ꯃꯤꯁꯤꯡꯗꯣ ꯑꯩꯅ ꯂꯦꯝꯅ ꯊꯥꯔꯣꯏ꯫ ꯅꯪ ꯍꯥꯟꯅ ꯑꯃꯥꯏꯕꯒꯤ ꯅꯥꯛꯇ ꯆꯠꯁꯤ꯫ ꯑꯁꯤ ꯍꯥꯏꯅ ꯋꯥꯡꯂꯦꯟꯅ ꯇꯝꯐꯥꯕꯨ ꯄꯝꯈꯠꯀꯦ ꯇꯧꯕꯒ ꯇꯝꯐꯥ ꯃꯥꯗꯤ ꯆꯩꯅꯥ ꯈꯥꯡꯕ ꯋꯥꯔꯗꯨꯅ ꯇꯞꯅ ꯃꯃꯤꯠ ꯑꯗꯨ ꯎꯏꯁꯤꯟꯈꯤꯗꯨꯅ ꯑꯔꯣꯏꯕ ꯌꯦꯍꯤꯞ ꯇꯥꯟꯈꯤꯔꯝꯃꯤ꯫ ꯇꯝꯐꯥ, ꯀꯩꯗꯧꯔꯒꯦ? ꯁꯦ, ꯃꯤꯠ ꯄꯥꯡꯉꯣ꯫ ꯑꯩ ꯅꯪꯕꯨ ꯃꯇꯝ ꯆꯥꯅ ꯀꯟꯕ ꯂꯥꯛꯇꯦ ꯍꯥꯏꯗꯨꯅ ꯅꯪ ꯑꯩꯕꯨ ꯋꯥꯔꯧꯔꯕ꯭ꯔꯣ? ꯁꯦ, ꯃꯤꯠ ꯄꯥꯡꯉꯣ ꯇꯝꯐꯥ, ꯃꯤꯠ ꯄꯥꯡꯉꯣ ꯁꯦ꯫ ꯑꯁꯤ ꯍꯥꯏꯅ ꯋꯥꯡꯂꯦꯟ ꯀꯞꯂꯛꯂꯝꯃꯤ꯫ ꯋꯥꯡꯂꯦꯟ ꯇꯝꯐꯥꯒꯤ ꯊꯋꯥꯏ ꯌꯥꯎꯗ꯭ꯔꯕ ꯍꯛꯆꯥꯡ ꯑꯗꯨ ꯄꯨꯗꯨꯅ ꯆꯤꯡꯈꯣꯡ ꯑꯗꯨꯗꯒꯤ ꯊꯣꯛꯂꯛꯄꯗ ꯁꯅꯥꯍꯜ ꯑꯃꯗꯤ ꯃꯣꯝꯕꯤꯒ ꯊꯦꯡꯅꯔꯝꯃꯤ꯫ ꯃꯣꯝꯕꯤ ꯇꯅꯤꯛꯄ ꯈꯣꯟꯖꯦꯜꯗ "ꯏꯃꯥꯒꯤ ꯕꯨꯡꯉꯣ", ꯁꯅꯥꯍꯜꯅ "ꯏꯄꯥꯒꯤ ꯋꯥꯡꯂꯦꯟ". ꯋꯥꯡꯂꯦꯟ ꯃꯃꯥ ꯃꯄꯥꯗ ꯀꯔꯤꯁꯨ ꯍꯥꯏꯔꯝꯗ ꯁꯨꯝꯇ꯭ꯔꯤꯡ ꯇꯝꯐꯥꯕꯨ ꯃꯥꯒꯤ ꯂꯥꯏꯔ ꯈꯥꯡꯄꯣꯛ ꯉꯠꯇ ꯄꯨꯗꯨꯅ ꯂꯥꯛꯂꯝꯃꯤ꯫ ꯃꯣꯝꯕꯤ ꯑꯃꯗꯤ ꯁꯅꯥꯍꯜꯁꯨ ꯃꯆꯥꯒꯤ ꯇꯨꯡꯗ ꯇꯞꯅ ꯇꯞꯅ ꯏꯟꯅꯔꯛꯂꯝꯃꯤ꯫ ꯑꯁꯨꯝꯅ ꯋꯥꯡꯂꯦꯟꯅ ꯁꯨꯝ ꯂꯥꯛꯄꯅ ꯇꯝꯐꯥꯒꯤ ꯃꯌꯨꯝ ꯌꯧꯔꯛꯂꯝꯃꯤ꯫ ꯇꯝꯐꯥ, ꯅꯪꯒꯤ ꯌꯨꯝ ꯌꯧꯔꯦ꯫ ꯑꯩꯅ ꯉꯁꯥꯏꯅ ꯅꯪꯕꯨ ꯑꯁꯨꯝꯅ ꯌꯨꯝ ꯐꯥꯎꯕ ꯊꯤꯟꯕꯤꯔꯝꯂꯕꯗꯤ ꯉꯁꯤꯒꯤ ꯊꯣꯛꯍꯟꯅꯤꯡꯗꯕ ꯊꯧꯗꯣꯛ ꯑꯁꯦ ꯊꯣꯛꯂꯝꯂꯣꯏꯀꯣ? ꯃꯦꯂꯩ ꯇꯧꯔꯛꯂꯤ ꯃꯇꯧꯗꯨ ꯎꯕꯗ ꯉꯛꯅ "ꯏꯁꯨ ꯊꯣꯏꯕꯤ, ꯏꯕꯨꯡꯉꯣ ꯋꯥꯡꯂꯦꯟ, ꯑꯩꯒꯤ ꯏꯁꯨꯁꯤ ꯀꯩꯗꯧꯔꯦ? ꯑꯕꯣꯛꯀꯤ ꯊꯣꯏꯕꯤ, ꯏꯁꯨꯕꯨ ꯀꯩꯗꯧꯔꯦ? ꯁꯦ, ꯑꯕꯣꯛꯅ ꯀꯧꯕ ꯇꯥꯕ꯭ꯔꯣ? ꯑꯕꯣꯛꯀꯤ ꯊꯣꯏꯕꯤ." "ꯑꯕꯣꯛ, ꯑꯩꯅ ꯃꯥꯒꯤ ꯊꯋꯥꯏ ꯀꯟꯕ ꯉꯝꯍꯧꯗ꯭ꯔꯦ꯫ ꯑꯩꯅ ꯃꯥꯕꯨ ꯀꯟꯕ ꯉꯝꯍꯧꯗ꯭ꯔꯦ ꯑꯕꯣꯛ꯫ ꯑꯩꯅ ꯃꯥꯕꯨ ꯀꯟꯕ ꯉꯝꯍꯧꯗ꯭ꯔꯦ." ꯃꯦꯂꯩ ꯃꯁꯨꯒꯤ ꯊꯋꯥꯏ ꯌꯥꯎꯗ꯭ꯔꯕ ꯍꯛꯆꯥꯡ ꯑꯗꯨ ꯀꯣꯟꯗꯨꯅ ꯍꯤꯛ ꯀꯞꯂꯝꯃꯤ꯫ ꯑꯗꯨꯕꯨ ꯈꯪꯍꯧꯗꯦ ꯃꯦꯂꯩ ꯋꯥꯈꯜ ꯃꯥꯡꯅ ꯂꯩꯃꯥꯏꯗ ꯍꯥꯏꯊꯔꯛꯂꯝꯃꯤ꯫ ꯃꯤꯀꯨꯞꯇꯨꯗ ꯃꯦꯂꯩ ꯃꯥꯁꯨ ꯑꯔꯣꯏꯕ ꯍꯤꯞ ꯇꯥꯟꯗꯨꯅ ꯃꯁꯨ ꯇꯝꯐꯥꯒꯤ ꯇꯨꯡ ꯏꯟꯈꯤꯔꯝꯃꯤ꯫ ꯃꯦꯂꯩ ꯑꯃꯗꯤ ꯇꯝꯐꯥꯒꯤ ꯍꯛꯆꯥꯡ ꯑꯗꯨꯕꯨ ꯋꯥꯡꯂꯦꯟ ꯑꯃꯗꯤ ꯈꯨꯜꯒꯤ ꯃꯤ ꯈꯔꯅ ꯂꯩꯔꯣꯟ ꯆꯟꯁꯤꯟꯕꯤꯔꯝꯃꯤ꯫ ꯂꯩꯔꯣꯟ ꯆꯟꯁꯤꯟꯕꯒꯤ ꯊꯧꯔꯝ ꯑꯗꯨ ꯃꯣꯝꯕꯤ ꯑꯃꯗꯤ ꯁꯅꯥꯍꯜꯁꯨ ꯌꯥꯎꯔꯝꯃꯤ꯫ ꯃꯈꯣꯏ ꯑꯅꯤ ꯍꯧꯖꯤꯛꯇꯗ ꯃꯈꯣꯏꯅ ꯇꯧꯔꯤꯕ ꯊꯕꯛ ꯑꯁꯤꯒꯤ ꯌꯥꯝꯅ ꯅꯤꯡꯉꯝꯗꯕ ꯐꯥꯎꯔꯛꯂꯝꯃꯤ꯫ ꯃꯈꯣꯏ ꯑꯅꯤ ꯃꯆꯥꯅꯨꯄꯥ ꯋꯥꯡꯂꯦꯟꯒꯤ ꯃꯐꯝꯗ ꯂꯥꯜꯂꯦ ꯍꯥꯏꯅ ꯍꯥꯏꯖꯕ ꯐꯥꯎꯕ ꯉꯝꯗ ꯃꯈꯣꯏ ꯑꯅꯤ ꯑꯁꯨꯝꯅ ꯍꯥꯏꯅꯔꯤ꯫ "ꯃꯄꯥ, ꯑꯩꯈꯣꯏ ꯑꯅꯤꯁꯦ ꯌꯥꯝꯅ ꯑꯁꯣꯏꯕ ꯊꯕꯛ ꯑꯃ ꯇꯧꯈ꯭ꯔꯦ꯫ ꯑꯩꯈꯣꯏ ꯑꯅꯤꯅ ꯃꯔꯥ ꯂꯩꯖꯗ꯭ꯔꯕꯤ ꯇꯝꯐꯥꯕꯨ ꯏꯃꯧ ꯑꯣꯏꯕ ꯄꯥꯝꯗꯦ ꯍꯥꯏꯗꯨꯅ ꯃꯤꯅꯨꯡꯁꯤ ꯀꯔꯤꯁꯨ ꯂꯩꯇꯅ ꯃꯄꯨꯟꯁꯤ ꯃꯥꯡꯍꯟꯈꯤꯕꯁꯦ ꯌꯥꯝ ꯁꯣꯏꯔꯝꯂꯦ." "ꯋꯥꯈꯜ ꯊꯤꯟꯃꯟꯕ ꯍꯥꯏꯕꯗꯨꯅꯤ ꯑꯩꯈꯣꯏꯅꯤꯁꯨ꯫ ꯑꯩꯈꯣꯏꯗꯤ ꯁꯦꯜ ꯄꯥꯏꯕ, ꯇꯧꯒꯦꯗ ꯉꯝꯕ ꯃꯤꯅꯤ ꯍꯥꯏꯅ ꯃꯤ ꯑꯃꯒꯤ ꯄꯨꯟꯁꯤꯕꯨ ꯀꯔꯤꯁꯨ ꯂꯩꯇꯅ ꯂꯧꯔꯤꯕ꯫ ꯍꯧꯖꯤꯛꯇꯤ ꯏꯆꯥ ꯋꯥꯡꯂꯦꯟꯅ ꯑꯩꯈꯣꯏ ꯑꯅꯤꯕꯨ ꯁꯥꯗꯒꯤꯁꯨ ꯍꯦꯟꯅ ꯇꯝꯊꯤꯕ ꯃꯤꯅꯤ ꯍꯥꯏꯅ ꯈꯜꯂꯝꯂꯅꯤ꯫ ꯃꯃꯥ, ꯑꯩ ꯌꯥꯝ ꯅꯤꯡꯉꯝꯂꯛꯇ꯭ꯔꯦꯅꯦ꯫ ꯃꯣꯏ ꯃꯄꯥ, ꯑꯩꯈꯣꯏ ꯑꯅꯤ ꯏꯆꯥꯒꯤ ꯃꯐꯝꯗ ꯂꯥꯜꯂꯦꯗꯅ ꯑꯃꯨꯛꯇ ꯍꯥꯏꯖꯔꯨꯁꯤ꯫ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇ ꯉꯥꯛꯄꯤꯌꯨ ꯍꯥꯏꯅ ꯍꯥꯏꯖꯔꯨꯁꯤ ꯂꯥꯛꯑꯣ." ꯑꯁꯤ ꯍꯥꯏꯅ ꯃꯈꯣꯏ ꯑꯅꯤ ꯃꯆꯥ ꯋꯥꯡꯂꯦꯟꯒꯤ ꯀꯥ ꯇꯝꯅ ꯆꯪꯂꯛꯂꯝꯃꯤ꯫ "ꯀꯥꯁꯤꯗꯤ ꯊꯣꯡ ꯂꯣꯜꯂꯤ꯫ ꯅꯆꯥꯅꯨꯄꯥꯗꯨ ꯇꯨꯝꯈ꯭ꯔꯕ ꯖꯥꯠꯂꯥ?" "ꯈꯪꯗꯦꯅꯦ ꯏꯕꯨꯡꯉꯣ, ꯏꯕꯨꯡꯉꯣ, ꯏꯃꯥꯒꯤ ꯋꯥꯡꯂꯦꯟ." ꯑꯁꯤ ꯍꯥꯏꯅ ꯃꯣꯝꯕꯤꯅ ꯃꯆꯥꯅꯨꯄꯥꯒꯤ ꯀꯥꯒꯤ ꯊꯣꯡ ꯑꯗꯨ ꯏꯟꯗꯨꯅ ꯍꯥꯡꯗꯣꯛꯏ꯫ ꯑꯗꯨꯕꯨ ꯀꯥ ꯃꯅꯨꯡꯗ ꯑꯣꯏꯔꯝꯂꯤꯕ ꯐꯤꯕꯝꯗꯨ ꯎꯕꯗ ꯃꯣꯝꯕꯤ ꯇꯨ ꯁꯨꯡꯈꯤꯕ ꯈꯪꯍꯧꯗꯦ꯫ ꯎꯔꯤ ꯁꯅꯥꯍꯜꯁꯨ ꯃꯆꯥꯅꯨꯄꯥꯅ ꯊꯧꯔꯤ ꯌꯥꯟꯗꯨꯅ ꯁꯤꯔꯝꯂꯤꯕꯗꯣ꯫ "ꯃꯥꯡꯂꯦ, ꯏꯃꯥꯒꯤ ꯕꯨꯡꯉꯣ, ꯏꯃꯥꯗꯤ ꯃꯥꯡꯂꯦꯗꯅ." "ꯏꯄꯥꯒꯤ ꯋꯥꯡꯂꯦꯟ, ꯏꯆꯥꯗꯤ ꯅꯃꯥ ꯅꯄꯥ ꯑꯩꯈꯣꯏꯕꯨ ꯋꯥꯔꯧꯗꯨꯅ ꯑꯩꯈꯣꯏꯕꯨ ꯊꯥꯗꯣꯛꯇꯨꯅ ꯆꯠꯂꯕ꯭ꯔꯣ? ꯏꯄꯥ ꯌꯥꯝ ꯂꯥꯟꯈ꯭ꯔꯦ꯫ ꯏꯄꯥꯒꯤ ꯕꯨꯡꯉꯣ, ꯏꯄꯥ ꯂꯥꯟꯈ꯭ꯔꯦ꯫ ꯏꯃꯥꯒꯤ ꯕꯨꯡꯉꯣ, ꯁꯦ, ꯏꯃꯥꯅ ꯀꯧꯕꯁꯦ ꯑꯃꯨꯛꯇꯗꯤ ꯈꯨꯝꯂꯛꯑꯣ ꯀꯩꯗꯧꯕꯒꯦ? ꯏꯆꯥꯒꯤ ꯅꯐꯝꯗ ꯂꯥꯜꯂꯦ ꯍꯥꯏꯗꯨꯅ ꯍꯥꯏꯖꯕꯒꯤ ꯇꯥꯟꯖꯥ ꯑꯃꯇꯪꯗꯤ ꯄꯤꯈꯣꯅꯦ ꯏꯃꯥꯒꯤ ꯋꯥꯡꯂꯦꯟ." ꯑꯁꯤ ꯍꯥꯏꯅ ꯃꯣꯝꯕꯤ ꯑꯃꯗꯤ ꯁꯅꯥꯍꯜ ꯃꯁꯥꯒꯤ ꯊꯋꯥꯏ ꯌꯥꯎꯗ꯭ꯔꯕ ꯍꯛꯆꯥꯡ ꯑꯗꯨ ꯌꯦꯡꯗꯨꯅ ꯇꯦꯡꯊꯥꯔꯤ꯫ ꯑꯁꯨꯝꯅ ꯁꯦꯟꯖꯥꯎ ꯄꯥꯏꯕꯅꯤ, ꯇꯧꯒꯦꯗ ꯉꯝꯕꯅꯤ ꯍꯥꯏꯅ ꯃꯤ ꯑꯃꯕꯨ ꯂꯥꯏꯔꯔꯦ, ꯄꯨꯄꯥꯡ ꯁꯨꯗꯦ, ꯃꯤꯃꯥꯟꯅꯗꯦ ꯍꯥꯏꯗꯨꯅ ꯍꯟꯊꯕ ꯃꯤꯠꯌꯦꯡꯅ ꯌꯦꯡꯗꯨꯅ ꯃꯤ ꯑꯃꯒꯤ ꯄꯨꯟꯁꯤꯕꯨ ꯀꯔꯤꯁꯨ ꯂꯩꯇꯅ ꯈꯪꯎꯊꯛꯇ ꯃꯥꯡꯍꯟꯕꯤꯈꯤꯕꯒꯤ ꯃꯍꯩ ꯑꯣꯏꯅ ꯃꯣꯝꯕꯤ ꯑꯃꯗꯤ ꯁꯅꯥꯍꯜ ꯃꯈꯣꯏ ꯑꯅꯤꯁꯨ ꯃꯈꯣꯏꯒꯤ ꯅꯥꯏꯇꯣꯝ ꯄꯣꯛꯆꯕ ꯅꯨꯃꯤꯠ ꯊꯥꯒꯨꯝ ꯌꯦꯡꯖꯔꯤꯕ ꯃꯆꯥꯅꯨꯄꯥ ꯑꯁꯤꯒ ꯀꯥꯏꯅꯔꯝꯃꯤ꯫ ꯉꯁꯤꯗꯤ ꯃꯈꯣꯏ ꯑꯅꯤꯅ ꯇꯧꯖꯔꯨꯕ ꯐꯠꯇꯕ ꯊꯕꯛ ꯑꯗꯨꯒꯤ ꯃꯍꯩꯅ ꯃꯄꯨꯟꯁꯤ ꯆꯨꯞꯄ ꯃꯆꯥ ꯀꯥꯏꯅꯕꯒꯤ ꯃꯩꯆꯥꯛꯅ ꯅꯤꯡꯉꯝꯗꯅ ꯋꯥꯅ ꯂꯦꯟꯈꯤꯔꯝꯃꯤ꯫